ꯁꯤꯗ ꯊꯕꯛ ꯍꯧꯔꯁꯦ꯫ ꯇ꯭ꯔꯦꯗꯤꯡꯒꯤ ꯁꯦꯠꯑꯞ ꯆꯪꯒꯗꯣꯏꯅꯤ꯫ ꯑꯗꯩ ꯉꯔꯥꯡ ꯇ꯭ꯔꯦꯗꯤꯡ ꯁꯦꯠꯑꯞ ꯆꯪꯗ꯭ꯔꯤꯉꯩꯗ ꯍꯥꯟꯅ ꯉꯔꯥꯡꯒꯤ ꯇꯧꯈꯤꯕ ꯄꯣꯠꯇꯣ ꯌꯦꯡꯉꯁꯦ꯫ CPR ꯍꯥꯞꯆꯤꯜꯂꯒꯦ꯫ ꯇꯥꯏꯝ ꯐ꯭ꯔꯦꯝ 5 ꯃꯤꯅꯠ ꯑꯣꯟꯊꯣꯔꯛꯑꯒꯦ꯫ ꯂꯥꯎꯊꯣꯔꯛꯑꯒꯦ, ꯆꯤꯡꯊꯣꯔꯛꯑꯒꯦ꯫ ꯍꯧꯖꯤꯛ ꯎꯕ ꯐꯪꯉꯦ꯫ ꯄꯣꯠ ꯑꯃ ꯎꯕ ꯐꯪꯉꯦ꯫ ꯀꯩꯅꯣ ꯍꯥꯏꯕ ꯃꯇꯝꯗ, ꯉꯔꯥꯡ ꯃꯥꯔꯀꯦꯠꯁꯤ ꯀꯃꯥꯏꯅ ꯍꯥꯡꯈꯤꯕ? ꯃꯥꯔꯀꯦꯠꯁꯤ ꯃꯈꯥꯔꯣꯝꯗ ꯀꯨꯝꯅꯤ ꯍꯥꯏ꯫ ꯑꯩꯈꯣꯏ ꯍꯥꯟꯅ ꯃꯥꯔꯀꯦꯠ ꯍꯧꯗ꯭ꯔꯤꯉꯩꯗ ꯌꯦꯡꯅꯩꯀꯣ, ꯃꯥꯔꯀꯦꯠ ꯃꯈꯥ ꯀꯨꯝꯅꯤ ꯍꯥꯏ, ꯀꯨꯝꯈꯤ, ꯀꯨꯝꯊꯠꯂꯦ꯫ ꯃꯥꯔꯀꯦꯠꯁꯤ ꯅꯩꯔꯦ, ꯍꯦꯛꯇ ꯀꯨꯝꯈ꯭ꯔꯦ ꯃꯈꯥꯗ꯫ ꯀꯨꯝꯃꯀꯥꯟꯗ ꯃꯥꯔꯀꯦꯠꯁꯤ ꯁꯤꯅ ꯀꯩ ꯇꯧꯋꯦꯕ? ꯃꯥꯒꯤ ꯃꯈꯥꯗ ꯂꯩꯕꯁꯤꯡꯁꯦ ꯁꯤꯅ S1, ꯁꯤꯅ S2, ꯁꯤꯅ S3, ꯁꯤꯅ S4꯫ ꯃꯥꯔꯀꯦꯠꯁꯦ ꯑꯌꯥꯝꯕ ꯃꯇꯝꯗ ꯁꯤꯒꯤ ꯑꯦꯔꯤꯌꯥꯁꯤꯗ ꯀꯨꯝꯒꯟꯗꯦ ꯍꯥꯏꯕꯅꯦꯕꯀꯣ꯫ ꯁꯄꯣꯁ ꯁꯤꯒꯤ ꯑꯦꯔꯤꯌꯥꯁꯤꯗ ꯀꯨꯝ ꯇꯥꯔꯒꯗꯤ ꯃꯥꯔꯀꯦꯠꯁꯦ ꯁꯣꯜꯂꯦ ꯍꯥꯏꯅꯦꯕ꯫ ꯁꯣꯜꯂꯒꯁꯨ ꯀꯩꯗꯧꯒꯦ ꯍꯥꯏꯕ ꯃꯇꯝꯗ, ꯍꯌꯦꯡ ꯑꯩꯈꯣꯏꯅ ꯃꯥꯔꯛ ꯇꯧꯗꯣꯔꯤꯕ ꯍꯥꯟꯅ ꯄ꯭ꯔꯥꯏꯁꯁꯦ ꯆꯪꯉꯅꯤ ꯈꯜꯂꯤꯕ ꯁꯤꯒꯤ S4ꯒꯤ ꯑꯦꯔꯤꯌꯥꯁꯤ ꯌꯧꯔꯛꯑꯀꯥꯟꯗ ꯀꯩꯗꯧꯒꯦ ꯍꯥꯏꯕ ꯃꯇꯝꯗ, ꯄ꯭ꯔꯥꯏꯁꯁꯦ ꯁꯤꯗ ꯁꯞꯄꯣꯔꯠ ꯂꯧꯅꯕ ꯍꯣꯠꯅꯩ, ꯁꯤꯗꯁꯨ ꯁꯞꯄꯣꯔꯠ ꯂꯧꯅꯕ ꯍꯣꯠꯅꯩ, ꯁꯤꯗꯁꯨ ꯁꯞꯄꯣꯔꯠ ꯂꯧꯅꯕ ꯍꯣꯠꯅꯩ꯫ ꯑꯗꯨꯅ ꯁꯨꯝꯕ ꯄꯟꯐꯝ ꯖꯒꯥꯁꯤꯡꯁꯦ ꯃꯥꯒꯤ ꯄ꯭ꯔꯣꯕꯦꯕꯤꯂꯤꯇꯤ ꯌꯥꯝ ꯊꯤꯅ ꯋꯥꯡꯅ ꯂꯩꯌꯦꯕ꯫ ꯃꯥꯔꯀꯦꯠꯁꯦ ꯌꯦꯡꯉꯨ, ꯃꯥꯔꯀꯦꯠ ꯑꯣꯄꯟ, ꯃꯥꯒꯤ ꯍꯥꯏ ꯑꯣꯄꯟ ꯇꯧꯔꯤꯕ ꯄꯣꯠꯇꯣ ꯑꯗꯨꯒꯤ ꯖꯒꯥꯗꯨꯗ ꯄꯜꯂꯒ ꯑꯃꯨꯛ ꯍꯜꯂꯛꯈ꯭ꯔꯤꯁꯦ ꯌꯦꯡꯉꯨ꯫ ꯍꯜꯂꯛꯑꯀꯥꯟꯗ ꯃꯥꯔꯀꯦꯠꯁꯦ ꯁꯤꯗ ꯀ꯭ꯂꯣꯁ ꯇꯧꯈ꯭ꯔꯦ ꯍꯥꯏꯕꯅꯦꯕ ꯉꯔꯥꯡꯒꯤ꯫ ꯑꯗꯨꯅ ꯁꯤꯒꯤ ꯑꯩꯈꯣꯏꯅ ꯄꯤꯚꯣꯠ ꯄꯣꯏꯟꯠꯁꯤꯡꯁꯦ, ꯄꯤꯚꯣꯠ ꯄꯣꯏꯟꯠꯁꯤꯡꯁꯦ ꯀꯩꯅꯣ ꯍꯥꯏꯕ ꯃꯇꯝꯗ, ꯄꯤꯚꯣꯠꯀꯤꯗ ꯄꯨꯟꯅ ꯌꯥꯎꯃꯤꯟꯅꯔꯤꯕ ꯄꯣꯏꯟꯠꯁꯤꯡꯗ ꯔꯦꯖꯤꯁꯇꯦꯟꯁ ꯑꯃꯗꯤ ꯁꯞꯄꯣꯔꯠꯁꯦ ꯌꯥꯝ ꯐꯖꯅ ꯁꯤꯁꯦ ꯑꯣꯇꯣꯃꯦꯇꯤꯀꯦꯂꯤ ꯄ꯭ꯔꯤ ꯀꯥꯜꯀꯨꯂꯦꯁꯟ ꯇꯧꯔꯒ, ꯍꯥꯟꯅ ꯑꯦꯗꯚꯥꯟꯁ ꯑꯣꯏꯅ ꯀꯥꯜꯀꯨꯂꯦꯠ ꯇꯧꯔꯒ ꯂꯩꯕ ꯖꯒꯥ ꯉꯥꯛꯇꯅꯤ꯫ ꯍꯥꯏꯔꯤꯕꯁꯤꯡꯁꯤ ꯌꯧꯔꯛꯑꯗꯤ ꯑꯩꯈꯣꯏꯅ ꯆꯦꯛꯁꯤꯟꯒꯗꯕꯅꯦꯕ꯫ ꯃꯈꯥꯗ ꯀꯨꯝꯃꯦ, ꯁꯞꯄꯣꯔꯠ ꯂꯩꯔꯦ, ꯃꯊꯛꯇ ꯑꯣꯏꯔꯦ, ꯔꯦꯖꯤꯁꯇꯦꯟꯁ ꯑꯣꯏꯅ ꯋꯥꯔꯛ ꯇꯧꯔꯛꯏ꯫ ꯑꯗꯒꯤ ꯄ꯭ꯔꯥꯏꯁꯀꯤ ꯑꯣꯄꯟꯗꯣ ꯖꯒꯥꯗꯣ ꯍꯦꯛꯇ ꯄꯜꯂꯒ ꯂꯩ꯫ ꯀꯨꯝꯃꯨꯔꯦ, ꯌꯧ ꯀꯨꯝꯈꯤꯗꯧ ꯃꯥꯜꯂꯦ꯫ ꯍꯦꯛꯇ ꯃꯥꯒꯤ ꯂꯩꯔꯤꯕ ꯂꯥꯏꯟꯁꯤꯡꯁꯦ ꯍꯦꯛꯇ ꯄꯜꯂ ꯄꯜꯂ ꯉꯥꯏꯍꯥꯛꯇꯤ ꯄꯣꯊꯥ ꯂꯩꯅꯤ, ꯉꯥꯏꯍꯥꯛꯇꯤ ꯄꯣꯊꯥ ꯂꯩꯅꯤ꯫ ꯊꯨꯒꯥꯏꯅꯕ ꯍꯣꯠꯅꯕ ꯃꯇꯝꯗ ꯃꯇꯝ ꯆꯪꯉꯤ꯫ ꯊꯨꯒꯥꯏꯔꯦꯅ ꯈꯜꯂꯣ, ꯑꯗꯨꯒꯤ ꯃꯊꯪꯒꯤ ꯁꯞꯄꯣꯔꯠ ꯂꯦꯚꯦꯜ ꯑꯃꯗ ꯑꯃꯨꯛ ꯍꯦꯛꯇ ꯄꯜꯂꯦꯕ꯫ ꯑꯗꯒꯤ ꯉꯔꯥꯡ ꯀꯔꯤ ꯍꯥꯏꯒꯦ? CPR ꯑꯅꯤꯁꯤ ꯀꯔꯤ ꯔꯤꯂꯦꯇꯦꯠꯅꯦꯕ? ꯁꯤꯒꯤ ꯄ꯭ꯔꯤꯚꯤꯌꯁꯀꯤ CPRꯁꯤꯒ ꯁꯤꯒꯤ ꯂꯩꯔꯤꯕ CPRꯁꯤꯒ, ꯁꯤꯒꯤ ꯂꯩꯔꯤꯕ CPRꯁꯤꯒ ꯑꯅꯤꯁꯤꯒꯤ ꯔꯤꯂꯦꯁꯟꯁꯦ ꯀꯔꯤꯅꯦꯕ? ꯃꯥꯒꯤ ꯚꯦꯂꯨꯗꯣ ꯁꯤꯁꯦ ꯑꯩꯈꯣꯏꯅ ꯇꯧꯈꯤꯕ ꯇꯥꯝꯗ ꯅꯤꯡꯁꯤꯡꯉꯤꯀꯣ꯫ ꯀꯔꯤ ꯇꯥꯝ ꯍꯥꯏꯕ? ꯁꯤꯒꯤꯁꯦ ꯂꯋꯔ ꯚꯦꯂꯨ ꯍꯥꯏꯕ ꯇꯥꯏꯅꯦꯀꯣ꯫ CPR ꯑꯃꯒꯤ ꯂꯋꯔ ꯚꯦꯂꯨꯗ ꯂꯩ ꯇꯥꯔꯒꯗꯤ ꯍꯥꯟꯅ ꯑꯩꯈꯣꯏꯅ ꯄ꯭ꯔꯥꯏꯁꯀꯤ ꯏꯟꯗꯤꯀꯦꯁꯟꯁꯦ ꯀꯩꯅꯦꯕ? ꯀꯩꯅꯦ ꯈꯪꯅꯦ ꯍꯥꯏꯒꯤ꯫ ꯁꯨꯃꯥꯏꯅ ꯍꯦꯛ ꯂꯩꯔꯝ ꯇꯥꯔꯒꯗꯤ ꯍꯥꯟꯅ ꯑꯩꯈꯣꯏꯅ ꯂꯩꯔꯤꯕ ꯄ꯭ꯔꯥꯏꯁꯀꯤ ꯀꯟꯗꯤꯁꯟ CPRꯁꯤꯗꯪ ꯌꯦꯡꯕ ꯃꯇꯝꯗ ꯃꯥꯒꯤ ꯄꯣꯠꯁꯦ ꯀꯩꯗꯧꯋꯦ? ꯕꯤꯌꯔꯤꯁ ꯃꯣꯗꯇ ꯂꯩꯌꯦꯅ ꯑꯩꯈꯣꯏꯅ ꯈꯪꯒꯅꯤ ꯍꯥꯏꯈꯤꯕꯗꯣ꯫ ꯁꯤꯒꯤ ꯐꯣꯔꯃꯦꯁꯟꯁꯤꯕꯨ ꯀꯩꯗꯧꯒꯦ? ꯂꯋꯔ ꯚꯦꯂꯨ ꯀꯧꯋꯦꯕ꯫ ꯁꯤꯒꯤ CPRꯁꯤꯒ ꯁꯤꯒꯤ CPRꯁꯤꯒ ꯐꯣꯔꯃꯦꯁꯟ ꯑꯃ ꯂꯩꯁꯦ ꯂꯋꯔ ꯚꯦꯂꯨ ꯀꯧꯋꯦꯕ꯫ ꯇꯧꯕ ꯃꯇꯝꯗ ꯑꯩꯈꯣꯏꯅ ꯆꯪꯉꯤꯁꯦ ꯒ꯭ꯂꯣꯕꯦꯜ ꯃꯥꯔꯀꯦꯠꯀꯤ ꯑꯦꯅꯥꯂꯥꯏꯁꯤꯁ ꯄ꯭ꯂꯁ CPRꯁꯦ ꯍꯥꯟꯅ ꯌꯦꯡꯕ ꯑꯃ ꯗꯔꯀꯥꯔ ꯂꯩꯌꯦꯕ꯫ CPRꯒꯤ ꯃꯊꯪꯗ ꯃꯥꯒꯤ ꯔꯦꯖꯤꯁꯇꯦꯟꯁ ꯑꯃꯗꯤ ꯁꯞꯄꯣꯔꯠꯇꯤ ꯃꯥꯒꯤ ꯀꯥꯜꯀꯨꯂꯦꯁꯟꯗꯨꯒꯤ ꯃꯇꯨꯡ ꯏꯟꯅ ꯃꯊꯪ ꯃꯊꯪ ꯂꯩꯖꯔꯝꯃꯅꯤ꯫ ꯂꯩꯔ ꯃꯇꯨꯡꯗꯒꯤꯗꯤ ꯍꯌꯦꯡ ꯀꯦꯟꯗꯜꯁꯤꯅ ꯋꯥꯛ ꯇꯧꯕ ꯍꯧꯔꯛꯄ ꯃꯇꯝꯗ ꯍꯥꯏꯔꯤꯕ ꯖꯒꯥꯁꯤꯡꯁꯤ ꯄꯟꯅꯕ ꯂꯣꯏ ꯍꯣꯠꯅꯔꯛꯀꯅꯦꯕ꯫ ꯑꯗꯨꯅꯅꯦ ꯃꯥꯅ ꯁꯤꯒꯤ ꯂꯦꯚꯦꯜꯁꯦ ꯍꯦꯛ ꯊꯨꯒꯥꯏꯈꯤꯕ ꯃꯇꯝꯗ, ꯀꯦꯟꯗꯜ ꯑꯆꯧꯕ ꯑꯃ ꯀꯨꯝꯕ ꯃꯇꯝꯗ, ꯉꯔꯥꯡ ꯍꯥꯏꯈꯤꯀꯣ, ꯁꯤꯒꯤ ꯂꯦꯚꯦꯜꯁꯦ ꯅꯤꯡꯁꯤꯡꯕ ꯌꯦꯡꯉꯣ, ꯁꯤꯒꯤ ꯂꯦꯚꯦꯜꯁꯦ ꯍꯦꯛ ꯀꯥꯏꯗ꯭ꯔꯤꯉꯩꯗꯤ ꯑꯩꯈꯣꯏꯅ ꯀꯩꯗꯧꯅꯤ ꯍꯥꯏꯕ ꯃꯇꯝꯗ, ꯃꯥꯒꯤ ꯀꯨꯝꯈꯤꯕ ꯍꯥꯏꯕ ꯃꯇꯝꯗ, ꯁꯤꯒꯤ ꯂꯦꯚꯦꯜꯁꯦ ꯍꯦꯛ ꯊꯨꯒꯥꯏꯕ ꯃꯇꯝꯗ ꯃꯥꯔꯀꯦꯠꯁꯤꯅ ꯀꯨꯝꯃꯤꯗꯣ, ꯀꯨꯝꯃꯛꯑꯦ꯫ ꯀꯨꯝꯃꯛꯑꯀꯥꯟꯗ ꯁꯤꯗ ꯑꯃꯨꯛ ꯃꯥꯒꯤ ꯖꯣꯟ ꯑꯃ, ꯃꯥꯒꯤ ꯁ꯭ꯋꯤꯡꯒꯤ ꯖꯣꯟ ꯑꯃ ꯐꯣꯔꯝ ꯇꯧꯔꯝꯃꯀꯥꯟꯗ ꯍꯟꯈꯤꯕ ꯃꯇꯝꯗ, ꯁꯤꯒꯤ ꯍꯥꯏꯁꯤꯡꯁꯤ ꯊꯨꯒꯥꯏꯔꯀꯥꯟꯗꯅꯦꯕ ꯄ꯭ꯔꯥꯏꯁꯁꯤꯅ ꯍꯦꯛꯇ ꯀꯥꯔꯤꯁꯦ꯫ ꯁꯤꯒꯤ ꯍꯥꯏꯁꯦ ꯊꯨꯒꯥꯏꯔꯀꯥꯟꯗ ꯄ꯭ꯔꯥꯏꯁꯁꯦ ꯍꯦꯛꯇ ꯀꯥꯏꯕ꯫ ꯀꯥ ꯇꯥꯔꯒꯗꯤ ꯁꯤꯒꯤ ꯑꯃꯨꯛ ꯈ꯭ꯋꯥꯏꯗꯒꯤ ꯃꯥꯅ ꯁꯤ ꯍꯥꯏꯁꯦ ꯀꯥꯏꯈ꯭ꯔꯦ ꯍꯥꯏ ꯇꯥꯔꯒꯗꯤ, ꯁꯤꯒꯤ ꯍꯥꯏꯁꯦ ꯀꯥꯏꯕ꯭ꯔꯥ ꯌꯦꯡ ꯇꯥꯔꯦ ꯁ꯭ꯋꯤꯡꯒꯤ꯫ ꯁꯤꯒꯤ ꯍꯥꯏꯁꯦ ꯑꯃꯨꯛ ꯀꯥꯏ ꯇꯥꯔꯗꯤ, ꯁꯤꯒꯤ ꯍꯥꯏꯁꯦ ꯑꯃꯨꯛ ꯀꯥꯏꯕ꯭ꯔꯥ ꯌꯦꯡꯗꯣꯏꯅꯦꯕ꯫ ꯁꯨꯃꯥꯏꯅ ꯑꯩꯈꯣꯏꯅ ꯗꯤꯁꯤꯖꯟꯁꯦ ꯇꯛ ꯇꯛ ꯂꯧꯕ ꯍꯩꯕ ꯑꯃ ꯆꯪꯉꯦꯕ꯫ ꯑꯃꯨꯛ ꯍꯥꯏꯔꯛꯀꯦꯀꯣ, ꯁꯤꯒꯤ ꯂꯣ, ꯉꯔꯥꯡ ꯑꯩꯈꯣꯏꯅ ꯁꯤꯗ ꯂꯣ ꯀꯥꯏꯒꯗ꯭ꯔꯥ, ꯁꯤ ꯀꯥꯏꯔꯗꯤ ꯀꯨꯝꯅꯤ ꯍꯥꯏ, ꯀꯨꯝꯃꯛꯏꯁꯤꯅꯦ ꯃꯥꯔꯀꯦꯠ ꯑꯗꯨꯝ꯫ ꯁꯤꯗ ꯑꯃꯨꯛ ꯂꯣ ꯑꯃꯃꯨꯛ ꯐꯣꯔꯝ ꯇꯧꯁꯜꯂꯛꯏꯁꯤꯅꯦ꯫ ꯁꯤꯒꯤ ꯐꯣꯔꯝ ꯇꯧꯕ ꯃꯇꯨꯡꯗ ꯍꯟꯈ꯭ꯔꯦ, ꯍꯟꯈ꯭ꯔꯀꯥꯟꯗ ꯁꯤꯗ ꯍꯥꯏ ꯑꯃ ꯐꯣꯔꯝ ꯇꯧꯔꯝꯃꯤ꯫ ꯁꯤꯒꯤ ꯂꯣꯁꯦ ꯊꯨꯒꯥꯏꯕ ꯉꯝꯗ꯭ꯔꯤꯉꯩꯗ ꯄ꯭ꯔꯥꯏꯁꯁꯦ ꯍꯟꯗꯣꯛꯈ꯭ꯔꯦ꯫ ꯒ꯭ꯔꯤꯟ ꯀꯦꯟꯗꯜꯕꯨ ꯍꯦꯛ ꯎꯠꯂꯛꯑꯕꯀꯣ, ꯄ꯭ꯔꯥꯏꯁꯁꯦ ꯍꯟꯅꯕ ꯔꯦꯗꯤ ꯍꯦꯛꯇ ꯂꯩꯅꯤ꯫ ꯁꯤꯗ ꯑꯃꯨꯛ ꯍꯥꯏ ꯑꯃ ꯐꯣꯝ ꯇꯧꯗ꯭ꯔꯥ? ꯍꯥꯏ ꯐꯣꯝ ꯇꯧꯔꯀꯥꯟꯗ ꯁꯤꯒꯤ ꯂꯣꯁꯦ, ꯁꯤꯒꯤ ꯖꯒꯥꯁꯦ ꯁꯞꯄꯣꯔꯠ ꯂꯧꯅꯕ ꯍꯣꯠꯅꯔꯝꯗ꯭ꯔꯥ? ꯁꯤꯒꯤ ꯃꯄꯥ ꯆꯞ ꯆꯥꯅ ꯁꯤꯗ ꯁꯞꯄꯣꯔꯠ ꯂꯧꯅꯕ ꯍꯣꯠꯅꯕꯁꯦ ꯑꯗꯨꯝ ꯑꯣꯜꯋꯦꯁ ꯇꯧꯔꯛꯀꯅꯦꯕ꯫ ꯀꯩꯗꯧꯏ? ꯇꯥꯏꯝ ꯐ꯭ꯔꯦꯝꯗ ꯀꯨꯞꯆꯕꯒꯤ ꯑꯩꯈꯣꯏꯅ ꯌꯥꯝ ꯊꯨꯅ ꯊꯨꯅ ꯆꯠꯈꯤꯕꯒꯤ ꯋꯥꯅꯦꯕ꯫ ꯑꯗꯨꯅ ꯁꯨꯝꯕꯁꯦ ꯃꯤꯠꯅ ꯎꯕ ꯉꯝꯅꯕ ꯀꯩꯗꯧꯅꯤ ꯍꯥꯏꯕ ꯃꯇꯝꯗ, ꯑꯩꯈꯣꯏꯅ ꯊꯛ ꯊꯛ ꯂꯥꯎ ꯎꯕ ꯉꯝꯅꯕ ꯍꯣꯠꯅꯕ ꯃꯇꯝꯗ ꯍꯌꯦꯡ ꯑꯩꯈꯣꯏꯅ ꯄ꯭ꯔꯦꯛꯇꯤꯀꯦꯜ ꯌꯥꯝ ꯇꯣꯏꯅ ꯗꯔꯀꯥꯔ ꯂꯩ꯫ ꯄ꯭ꯔꯦꯛꯇꯤꯀꯦꯜ ꯌꯥꯝ ꯇꯣꯏꯅ ꯇꯧꯕ ꯑꯃ ꯆꯪꯉꯦꯕ꯫ ꯑꯩꯅ ꯍꯦꯛꯇ ꯁꯤꯒꯤ ꯀꯟꯁꯦꯞꯁꯦ ꯇꯥꯛꯑꯦ ꯍꯥꯏꯔꯒ ꯅꯪ ꯍꯦꯛꯇ ꯃꯥꯔꯀꯦꯠꯇ ꯆꯪꯁꯤꯜꯂꯀꯥꯟꯗ ꯐꯠ ꯐꯠ ꯎꯕꯗ ꯗꯤꯁꯤꯖꯟ ꯂꯧꯕ ꯃꯇꯝꯗ ꯋꯥꯗꯣꯏꯅꯦꯕ꯫ ꯋꯥꯕꯁꯦ ꯍꯌꯦꯡ ꯀꯩꯅ ꯏꯝꯄ꯭ꯔꯨꯚꯃꯦꯟ ꯂꯩꯍꯟꯒꯦ ꯍꯥꯏꯕ ꯃꯇꯝꯗ ꯄ꯭ꯔꯦꯛꯇꯤꯀꯦꯜꯁꯤꯅ ꯏꯝꯄ꯭ꯔꯨꯚꯃꯦꯟ ꯂꯩꯍꯟꯗꯣꯏꯅꯦꯕ꯫ ꯇ꯭ꯔꯦꯗ ꯍꯧꯗ꯭ꯔꯤꯉꯩꯗ ꯁꯤ ꯌꯦꯡꯉꯣ, ꯁꯤꯒꯤ ꯂꯩꯔꯤꯕ ꯀꯟꯗꯤꯁꯟꯁꯤꯡꯁꯤ ꯌꯦꯡꯉꯣ, ꯁꯨꯃꯥꯏꯅ ꯂꯣꯏ ꯐꯣꯝ ꯇꯧꯔꯤꯁꯦ꯫ ꯍꯧꯖꯤꯛ ꯁꯤꯒꯤ ꯄ꯭ꯔꯥꯏꯁꯁꯦ ꯐꯠ ꯀꯨꯝꯃꯤ, ꯀꯨꯝꯈ꯭ꯔꯀꯥꯟꯗ ꯑꯃꯨꯛꯀ ꯍꯜꯂꯛꯀꯦ, ꯁꯤ ꯀꯨꯝꯊꯔꯀꯥꯟꯗ ꯂꯣ ꯑꯃꯃꯨꯛ ꯐꯣꯝ ꯇꯧꯋꯤ ꯁꯤꯗ꯫ ꯁꯤꯒꯤ ꯂꯣꯁꯦ ꯊꯨꯒꯥꯏꯕ ꯉꯝꯗꯕꯤꯗ ꯁꯤꯗꯒꯤ ꯄ꯭ꯔꯥꯏꯁꯁꯦ ꯄꯤꯟ ꯕꯥꯔ ꯑꯃ ꯐꯣꯝ ꯇꯧꯔꯒ, ꯀꯦꯟꯗꯜ ꯒ꯭ꯔꯤꯟꯒꯤ ꯄꯤꯟ ꯕꯥꯔ ꯑꯃ ꯁꯨꯃꯥꯏꯅ ꯀꯨꯝꯊꯔꯀꯥꯟꯗ ꯐꯣꯝ ꯇꯧꯔꯀꯥꯟꯗ ꯄ꯭ꯔꯥꯏꯁꯁꯦ ꯀꯥꯈ꯭ꯔꯦ꯫ ꯀꯥꯔꯀꯥꯟꯗ ꯀꯩꯗꯧꯒꯦ, ꯁꯤꯗ ꯍꯥꯏ ꯑꯃ ꯐꯣꯝ ꯇꯧꯔꯛꯑꯀꯥꯟꯗ ꯅꯦꯛꯁꯇ ꯀꯥꯗꯣꯏ ꯃꯥꯜꯂꯀꯥꯟꯗ ꯔꯦꯠ ꯑꯆꯧꯕ ꯑꯃ ꯐꯣꯝ ꯇꯧꯁꯜꯂꯛꯑꯦꯕ꯫ ꯔꯦꯠ ꯑꯃ ꯐꯣꯝ ꯇꯧꯔꯀꯥꯟꯗ ꯁꯨꯝ ꯆꯠꯈ꯭ꯔꯀꯥꯟꯗ ꯁꯤꯒꯤ ꯁꯞꯄꯣꯔꯠꯀꯤ ꯑꯦꯔꯤꯌꯥꯁꯤꯗ ꯀꯦꯟꯗꯜꯁꯦ ꯄꯜꯂꯒ ꯂꯩꯌꯦꯕ꯫ ꯕꯣꯗꯤꯁꯤꯅ ꯄ꯭ꯔꯥꯏꯁꯁꯦ ꯀ꯭ꯂꯣꯁ ꯇꯧꯔ ꯁꯤꯒꯤ ꯁꯞꯄꯣꯔꯠꯀꯤ ꯑꯦꯔꯤꯌꯥꯁꯦ ꯁꯤꯗ ꯄꯜꯂꯒ ꯂꯩꯌꯦꯕ꯫ ꯄꯜꯂꯕꯅꯤꯅ ꯑꯃꯨꯛ ꯀꯥꯅꯕ ꯍꯣꯠꯅꯔꯛꯄ ꯃꯇꯝꯗ ꯁꯤꯒꯤ ꯍꯥꯏꯁꯦ ꯊꯨꯒꯥꯏꯈ꯭ꯔꯦꯕ꯫ ꯁꯤꯒꯤ ꯂꯩꯔꯤꯕ ꯂꯦꯚꯦꯜ ꯍꯥꯏꯁꯦ ꯊꯨꯒꯥꯏꯈ꯭ꯔꯀꯥꯟꯗ ꯁꯤꯗꯒꯤ ꯑꯃꯨꯛ ꯔꯦꯠ ꯃꯊꯪ ꯃꯊꯪ ꯐꯣꯝ ꯇꯧꯔꯀꯥꯟꯗ ꯑꯃꯨꯛ ꯄ꯭ꯔꯥꯏꯁꯁꯦ ꯑꯃꯨꯛ ꯍꯜꯂꯛꯑꯦꯕ꯫ ꯍꯜꯂꯛꯑꯒꯁꯨ ꯁꯤꯗ ꯁꯞꯄꯣꯔꯠ ꯂꯩꯔꯤꯕꯅꯤ, ꯀꯥꯏꯗꯅꯕ ꯑꯃꯨꯛꯀꯁꯨ ꯍꯣꯠꯅꯖꯩꯌꯦꯕ꯫ ꯍꯣꯠꯅꯕꯗꯤ ꯀꯩꯗꯧꯔꯦ? ꯁꯦꯂꯔꯅꯁꯨ ꯉꯝꯃ ꯄ꯭ꯔꯥꯏꯁꯁꯦ ꯄꯨꯊꯈꯤꯕ ꯃꯇꯝꯗ ꯁꯤꯒꯤ ꯂꯋꯥꯔꯁꯦ, ꯁꯤꯒꯤ ꯂꯣꯁꯤꯗ ꯂꯩꯔꯝꯃꯤꯕ ꯂꯣꯁꯦ ꯂꯥꯜꯂꯀꯥꯟꯗ ꯀꯩꯗꯧꯒꯦ ꯍꯥꯏꯕ ꯃꯇꯝꯗ ꯃꯅꯥꯛꯇ ꯁꯞꯄꯣꯔꯠ ꯑꯃ ꯂꯩꯕꯅꯤꯅ ꯑꯣꯇꯣꯃꯦꯇꯤꯀꯦꯂꯤ ꯁꯞꯄꯣꯔꯠ ꯍꯥꯏꯔꯤꯕ ꯑꯦꯔꯤꯌꯥꯁꯦ ꯑꯩꯈꯣꯏꯁꯦ ꯍꯥꯟꯅ ꯈꯪꯗꯣꯛꯏꯕ ꯖꯒꯥꯁꯤꯗ ꯁꯞꯄꯣꯔꯠ ꯂꯧꯔꯒ ꯄ꯭ꯔꯥꯏꯁꯁꯦ ꯑꯃꯨꯛ ꯕꯥꯌꯔ ꯃꯌꯥꯝꯁꯦ ꯆꯪꯉꯛꯑꯦꯕ꯫ ꯄꯨꯡ ꯀꯌꯥꯗ? 2 ꯇꯥꯔꯝꯗꯥꯏꯗ꯫ 12:13, 1:30ꯗꯩꯅ 2ꯒꯤ ꯃꯅꯨꯡꯗ ꯄ꯭ꯔꯥꯏꯁꯁꯦ ꯔꯤꯇꯔꯟ ꯇꯧ ꯍꯟꯈꯤꯕꯁꯤꯅ ꯍꯣꯔꯦꯟ ꯄ꯭ꯔꯥꯏꯁꯁꯦ ꯀꯗꯥꯏꯗ ꯍꯜꯂꯛꯑꯦ ꯍꯥꯏꯕ ꯃꯇꯝꯗ 3ꯒꯤ ꯃꯌꯥ ꯈꯔ ꯍꯦꯜꯂꯀꯥꯟꯗꯅꯦ ꯍꯜꯂꯛꯏꯁꯦ꯫ 3 ꯇꯥꯔꯝꯗꯥꯏꯁꯤꯗ ꯍꯜꯂꯛꯑꯦꯕ ꯄ꯭ꯔꯥꯏꯁꯁꯦ ꯑꯃꯨꯛ꯫ 2:30 ꯈꯔ ꯍꯦꯜꯂꯛꯄ, 14ꯗꯗꯤ 2 ꯇꯥꯔꯦꯀꯣ, ꯄꯨꯡ 2 ꯇꯥꯔꯦ, 14ꯗ 2 PM, 2 PM, 2:30 ꯈꯔ ꯍꯦꯜꯂꯛꯄ ꯁ꯭ꯋꯥꯏꯗ ꯄ꯭ꯔꯥꯏꯁ ꯑꯃꯨꯛ ꯁꯤꯒꯤ ꯀꯩꯗꯧꯔꯦ, ꯁꯤꯒꯤ ꯖꯒꯥꯁꯤꯗꯒꯤ ꯀꯥꯕ ꯉꯝꯗꯅ ꯍꯜꯂꯛꯑꯦꯕ꯫ ꯍꯜꯂꯛꯄ ꯉꯝꯗꯕ ꯃꯤꯟꯁ ꯄ꯭ꯔꯥꯏꯁꯁꯦ ꯕꯤꯌꯔꯤꯁ ꯑꯣꯏꯔꯤ ꯍꯥꯏꯅꯦꯕ꯫ ꯑꯗꯨꯗꯤ ꯀꯨꯝꯅꯤꯡꯉꯤ ꯍꯥꯏꯅ ꯁꯤꯗꯩ ꯁꯤꯐꯥꯎꯗꯤ ꯁꯦꯂꯔ ꯑꯝꯇ ꯆꯪꯉꯛꯇꯦ, ꯄ꯭ꯔꯥꯏꯁꯁꯦ ꯄꯨꯈꯠꯅꯕ ꯍꯣꯠꯅꯩ꯫ ꯄꯨꯗ ꯄꯨꯈꯠꯈꯤꯗꯧ ꯃꯥꯜꯂꯦ, ꯑꯗꯨꯕꯨ ꯎꯄꯥꯏ ꯂꯩꯇꯦ꯫ ꯁ꯭ꯋꯥꯏꯗ ꯄ꯭ꯔꯥꯏꯁ ꯄꯨꯊꯔꯛꯈꯤꯕ ꯃꯌꯥꯝꯗꯣ ꯁꯤꯁꯤꯅ ꯆꯪꯁꯤꯜꯂꯛꯑꯀꯥꯟꯗ ꯀꯩꯗꯧꯒꯦ ꯍꯥꯏꯕ ꯃꯇꯝꯗ ꯑꯃꯨꯛ ꯃꯣꯏꯅ ꯑꯃꯨꯛ ꯁ꯭ꯃꯥꯔꯠ ꯏꯟꯚꯦꯁꯇꯔ ꯃꯌꯥꯝꯁꯦ, ꯄꯩꯁꯥ ꯑꯆꯧ ꯑꯆꯧꯕ ꯄꯥꯏꯕ ꯃꯌꯥꯝꯁꯤꯅ ꯑꯃꯨꯛ ꯄ꯭ꯔꯥꯏꯁ ꯑꯃꯨꯛ ꯏꯟꯊꯈꯤꯕ ꯃꯈꯥꯗ꯫ ꯁꯤꯗ ꯕꯥꯌꯔꯒꯤ ꯏꯟꯇꯔꯦꯁ ꯂꯩꯇ꯭ꯔꯤꯕ꯫ ꯕꯥꯌꯔ ꯏꯟꯇꯔꯦꯁ ꯂꯩꯇꯥꯔꯗꯤ ꯕꯥꯌꯔ ꯃꯌꯥꯝ ꯑꯃ ꯆꯪꯁꯤꯜꯂꯛꯑꯀꯥꯟꯗ ꯄ꯭ꯔꯥꯏꯁꯁꯦ ꯁꯨꯝ ꯄꯨꯔ ꯆꯠꯆꯈꯤꯒꯗꯕꯅꯦꯕ꯫ ꯑꯗꯣ ꯉꯝꯗꯦꯕ꯫ ꯉꯝꯗꯕꯁꯦ ꯀꯅꯥꯅ ꯍꯥꯟꯅ ꯈꯪꯉꯤ? ꯑꯩꯈꯣꯏꯅ ꯄꯤꯚꯣꯠ ꯍꯥꯏꯕ ꯄꯣꯠꯁꯦ ꯍꯦꯛ ꯁꯤꯖꯤꯟꯅ ꯇꯥꯔꯗꯤ ꯃꯥꯏ ꯃꯥꯏ ꯂꯦꯚꯦꯜꯗꯣ, ꯑꯣꯏꯔꯛꯄ ꯌꯥꯕ ꯂꯦꯚꯦꯜꯗꯣ ꯍꯥꯟꯅ ꯑꯩꯈꯣꯏꯅ ꯑꯦꯗꯚꯥꯟꯁ ꯄ꯭ꯔꯤꯗꯤꯛꯁꯟ ꯇꯧꯊꯣꯛꯄ ꯉꯝꯃꯦꯕ꯫ ꯁꯤꯁꯦ ꯍꯥꯟꯅ ꯑꯗꯨꯝ ꯃꯥꯔꯛ ꯇꯧꯖꯔ ꯂꯩꯒꯗꯕ ꯄꯣꯠꯅꯦꯕ꯫ ꯄ꯭ꯔꯥꯏꯁꯁꯤꯅ ꯍꯦꯛ ꯍꯧꯗ꯭ꯔꯤꯉꯩꯗ ꯍꯥꯟꯅ ꯀꯥꯜꯀꯨꯂꯦꯠ ꯇꯧꯔꯒ ꯂꯩꯖꯒꯗꯕ ꯖꯒꯥ ꯉꯥꯛꯇꯅꯦꯕ ꯁꯤ ꯃꯌꯥꯝꯁꯦ꯫ ꯑꯗꯨ ꯑꯣꯏꯇꯥꯔꯒꯗꯤ ꯕꯦꯡ ꯅꯤꯐꯇꯤꯗ ꯑꯃꯨꯛ ꯌꯦꯡ ꯂꯥꯛꯑꯁꯦꯕ꯫ ꯑꯩꯈꯣꯏꯒꯤ ꯍꯧꯖꯤꯛ ꯅꯤꯐꯇꯤꯒꯤ ꯅꯩꯅꯕ ꯂꯣꯏꯔꯦ꯫ ꯅꯤꯐꯇꯤꯗ ꯄꯟꯐꯝ ꯖꯒꯥ ꯌꯦꯡꯉꯦ, ꯄꯜꯂꯀꯥꯟꯗ ꯒ꯭ꯔꯤꯟꯅꯕꯨ ꯍꯦꯛ ꯄꯜꯂꯛꯑꯗꯤ ꯀꯥꯔꯦ, ꯁꯤꯃ ꯎꯔꯦ꯫ ꯁꯤꯒꯤ ꯖꯒꯥꯁꯦ ꯑꯃ ꯁꯤ ꯎꯔꯦ꯫ ꯁꯤꯗ ꯁꯤꯒꯤ ꯂꯣꯁꯦ ꯊꯨꯒꯥꯏꯔꯀꯥꯟꯗ ꯁꯤꯕꯨ ꯀꯨꯝꯈꯤ꯫ ꯍꯥꯏꯗ ꯁꯤꯒꯤ ꯍꯥꯏ ꯊꯨꯒꯥꯏꯔꯀꯥꯟꯗ ꯀꯥꯅꯕ ꯍꯣꯠꯅꯩ, ꯌꯥꯗꯦ꯫ ꯁꯤꯒꯤ ꯍꯥꯏ ꯂꯦꯚꯦꯜꯁꯦ ꯍꯦꯛ ꯀꯥꯏꯈꯤꯕ ꯃꯇꯝꯗ ꯄ꯭ꯔꯥꯏꯁꯁꯦ ꯈꯔ ꯀꯥꯅꯕ ꯍꯣꯠꯅꯖꯔꯨꯏ꯫ ꯁꯤꯒꯤ ꯂꯦꯚꯦꯜꯁꯦ ꯑꯃꯨꯛ ꯀꯥꯏꯌꯨ ꯌꯥꯗꯦ, ꯉꯝꯗꯦ꯫ ꯀꯥꯏꯕ ꯉꯝꯗ꯭ꯔꯕꯅꯤꯅ ꯁꯤꯗꯒꯤ ꯔꯤꯚꯔꯁ ꯇꯧꯔ ꯍꯜꯂꯛꯏꯁꯤꯅꯦꯕ꯫ ꯁꯤꯕꯨ ꯀꯧꯏ ꯑꯩꯈꯣꯏꯅ ꯄ꯭ꯔꯥꯏꯁ ꯑꯦꯛꯁꯟ꯫ 15 ꯃꯤꯅꯠꯇꯁꯨ ꯑꯗꯨꯝ ꯌꯦꯡꯁꯦꯕ ꯁꯤꯒꯤ ꯄꯣꯠꯁꯦ ꯀꯔꯤ ꯂꯩꯒꯦ꯫ ꯑꯩꯈꯣꯏꯒꯤꯗꯤ 5 ꯃꯤꯅꯠ ꯑꯦꯟ 15 ꯃꯤꯅꯠꯁꯦ ꯌꯥꯝ ꯇꯣꯏꯅ ꯁꯤꯖꯤꯟꯅꯗꯣꯏꯅꯤꯅ 15 ꯃꯤꯅꯠꯇ ꯑꯃꯨꯛ ꯆꯥꯔꯠꯁꯦ ꯅꯩꯅꯕ ꯌꯦꯡꯁꯦꯕ꯫ 15 ꯃꯤꯅꯠꯇꯁꯨ ꯎꯕꯗꯅ ꯀꯦꯟꯗꯜ ꯃꯑꯣꯡ ꯍꯣꯡꯉꯦ꯫ ꯌꯦꯡꯉꯣ, ꯁꯤꯗꯅ ꯀꯦꯟꯗꯜꯒꯤ ꯃꯁꯛꯁꯦ ꯂꯣꯏ ꯍꯣꯡꯕꯅꯤ꯫ ꯀꯨꯝꯃꯛꯏ, ꯀꯨꯝꯃꯛꯏꯀꯣ꯫ 15 ꯃꯤꯅꯠꯇ ꯑꯦꯟꯇ꯭ꯔꯤ ꯑꯩꯈꯣꯏꯅ ꯍꯌꯦꯡ ꯀꯟꯐꯔꯃꯦꯁꯟ ꯂꯧꯗꯣꯏꯁꯦ ꯁꯨꯝꯕꯁꯦ ꯃꯌꯥꯝꯁꯤꯗ ꯂꯧꯗꯣꯏꯅꯦꯕ꯫ ꯁꯨꯝꯕ ꯁꯨꯃꯥꯏꯅ ꯀꯨꯝꯃꯛꯄꯁꯦ, ꯁꯨꯝꯕ ꯀꯨꯝꯃꯛꯄ ꯃꯌꯥꯝꯁꯤ ꯌꯦꯡꯗꯣꯏꯅꯦꯕ꯫ ꯌꯦꯡꯉꯀꯥꯟꯗ ꯁꯨꯃꯥꯏꯅ 15 ꯃꯤꯅꯠꯇ ꯁꯨꯝꯕ ꯀꯦꯟꯗꯜ ꯑꯃ ꯀꯨꯝꯃꯀꯥꯟꯗ ꯍꯦꯛ ꯑꯣꯏꯔꯛꯄ ꯃꯇꯝꯗ ꯄ꯭ꯔꯥꯏꯁ ꯍꯟꯒꯅꯦꯁꯦ ꯈꯤꯇꯪ ꯈꯟꯕ ꯌꯥꯏꯕ꯫ ꯍꯜꯂꯝꯒꯅꯤ, ꯍꯜꯂꯝ ꯇꯥꯔꯁꯨ ꯁꯤꯗ ꯑꯃꯨꯛ ꯒ꯭ꯔꯤꯟ ꯀꯦꯟꯗꯜ ꯑꯆꯧꯕ ꯑꯃ ꯊꯣꯛꯇ꯭ꯔꯣ? ꯈ꯭ꯋꯥꯏꯗꯒꯤ ꯃꯥꯟꯅꯗꯕ ꯏꯝꯕꯦꯂꯦꯟꯁ ꯑꯣꯏꯕ ꯒ꯭ꯔꯤꯟ ꯀꯦꯟꯗꯜ ꯊꯣꯛꯑꯀꯥꯟꯗ ꯍꯜꯂꯤꯗꯣ꯫ ꯍꯜꯂꯀꯥꯟꯗ ꯑꯃꯨꯛ ꯔꯦꯗ ꯀꯦꯟꯗꯜꯕꯨ ꯍꯦꯛ ꯂꯥꯛꯑꯗꯤ ꯑꯃꯨꯛ ꯄꯨꯊꯈꯤꯅꯕ ꯍꯣꯠꯅꯩꯕ꯫ ꯄꯨꯊꯔꯀꯥꯟꯗ ꯔꯦꯗ ꯀꯦꯟꯗꯜ ꯑꯗꯨꯝ ꯂꯣꯏꯁꯤꯟꯈꯤꯕ꯫ ꯗꯦꯠ ꯃꯤꯟꯁ ꯄ꯭ꯔꯥꯏꯁꯁꯦ ꯍꯧꯖꯤꯛ ꯀꯨꯝꯅꯤꯡ ꯀꯨꯝꯅꯤꯡ ꯇꯧ ꯂꯩꯔꯤ ꯍꯥꯏꯅꯦꯕ꯫ ꯁꯤꯒꯤ ꯂꯣꯏꯔꯦ꯫ ꯃꯊꯪꯗ ꯕꯦꯡ ꯅꯤꯐꯇꯤꯗ ꯑꯃꯨꯛ ꯂꯥꯛꯑꯒꯦ꯫ ꯁꯤ ꯅꯨꯡꯇꯤꯒꯤ ꯄ꯭ꯔꯤꯄꯦꯔꯦꯁꯟ ꯅꯨꯡꯇꯤꯒꯤ ꯇꯧꯗꯣꯏꯅꯦꯕ꯫ ꯁꯤꯒꯤ ꯆꯥꯔꯠ ꯄ꯭ꯔꯤꯄꯦꯔꯦꯁꯟ ꯅꯨꯡꯇꯤꯒꯤ ꯇꯧꯒꯗꯕꯅꯦꯕ꯫ ꯑꯩꯈꯣꯏꯅ ꯑꯦꯗꯚꯥꯟꯁ ꯂꯦꯚꯦꯜꯗ ꯑꯩꯈꯣꯏꯅ ꯆꯥꯔꯠꯁꯦ ꯔꯤꯗ ꯇꯧꯒꯦ ꯍꯥꯏꯇꯥꯔꯒꯗꯤ꯫ ꯁꯤꯒꯤ ꯄ꯭ꯔꯤꯄꯦꯔꯦꯁꯟꯁꯤ ꯂꯣꯏꯔꯦ꯫ ꯃꯥꯒꯤ ꯂꯩꯔꯤꯕ ꯑꯅꯤꯁꯤꯒꯤ ꯄꯣꯠꯁꯤ ꯀꯩꯅꯣ ꯍꯥꯏꯕ ꯃꯇꯝꯗ ꯑꯣꯚꯔꯂꯦꯄꯤꯡ ꯂꯋꯥꯔ ꯚꯦꯂꯨꯅꯤ꯫ ꯄꯣꯏꯟ ꯅꯝꯕꯔ ꯀꯌꯥꯗ ꯍꯥꯏꯈꯤꯕ? ꯄꯣꯏꯟ ꯅꯝꯕꯔ 4ꯗ ꯂꯩꯈꯤꯕꯗꯣ꯫ CPR ꯑꯅꯤꯁꯦ ꯑꯣꯚꯔꯂꯦꯄꯤꯡ ꯇꯧꯅꯔꯦꯕ ꯍꯧꯖꯤꯛ ꯂꯋꯥꯔ ꯚꯦꯂꯨꯗ꯫ ꯍꯥꯌꯔ ꯚꯦꯂꯨ ꯑꯣꯏꯔꯒꯅ ꯁꯤꯒꯤ ꯄꯣꯠꯁꯦ ꯃꯈꯥ ꯀꯨꯝꯃꯣꯏ, ꯂꯣꯋꯔ ꯚꯦꯂꯨ ꯑꯣꯏꯔꯒꯅ ꯁꯤꯒꯤ ꯄꯣꯠꯁꯤꯅ ꯃꯊꯛ ꯀꯥꯕ ꯉꯝꯃꯣꯏ, ꯁꯤꯒꯤ ꯄꯣꯏꯟꯁꯤ ꯃꯊꯛ ꯀꯥꯕ ꯉꯝꯃꯣꯏ꯫ ꯌꯥꯔꯦꯀꯣ? ꯑꯗꯒꯤ ꯍꯧꯖꯤꯛ ꯅꯤꯐꯇꯤꯗ ꯑꯃꯨꯛ ꯂꯥꯛꯁꯤ꯫ ꯕꯦꯡ ꯅꯤꯐꯇꯤꯒꯤ ꯂꯣꯏꯔꯦ꯫ ꯑꯁꯤ ꯑꯗꯨꯝ ꯃꯥꯔꯛ ꯇꯧꯁꯤꯜꯂ ꯊꯝꯃꯝꯃꯁꯤ, ꯍꯣꯔꯦꯟ ꯃꯥꯔꯀꯦꯠ ꯍꯥꯡꯉꯛꯄ ꯅꯨꯡꯉꯥꯏꯅꯕ꯫ ꯅꯤꯐꯇꯤꯗ ꯑꯃꯨꯛ ꯂꯥꯛꯑꯁꯤ꯫ ꯅꯤꯐꯇꯤꯒꯤ 15 ꯃꯤꯅꯠꯇ ꯊꯝꯒꯦꯔꯥ ꯑꯣꯔ 5 ꯃꯤꯅꯠꯇ ꯊꯝꯒꯦꯔꯥ ꯊꯝꯃꯁꯤꯀꯣ꯫ ꯃꯥꯒꯤ ꯑꯃꯨꯛ ꯉꯁꯤꯒꯤ ꯄ꯭ꯔꯤꯄꯦꯔꯦꯁꯟ ꯇꯧꯊꯣꯛꯑꯁꯦꯕ ꯆꯥꯔꯠꯁꯦ ꯃꯥꯔꯀꯦꯠ ꯍꯥꯡꯗ꯭ꯔꯤꯉꯩꯗ꯫ ꯗꯦꯂꯤ ꯃꯌꯥꯝꯁꯦ ꯂꯧꯊꯣꯛꯑꯁꯤ ꯍꯧꯖꯤꯛ꯫ ꯗꯦꯂꯤ ꯃꯌꯥꯝꯁꯦ ꯂꯧꯊꯣꯛꯑꯁꯤ꯫ ꯗꯦꯂꯤ ꯍꯥꯏꯅ ꯍꯦꯛ ꯊꯥꯕ ꯑꯃꯒꯤ ꯂꯣꯏ ꯂꯧꯊꯣꯛꯇꯣꯏꯅꯤ꯫ ꯑꯗꯨꯒꯤ ꯃꯇꯨꯡꯗꯒꯤ ꯑꯃꯨꯛ ꯑꯩꯈꯣꯏꯅ ꯇꯨꯃꯣꯔꯣ ꯃꯌꯥꯝꯁꯦ ꯂꯣꯏ ꯈꯟꯕꯅꯦ꯫ ꯑꯁ, ꯉꯁꯤꯗꯤ ꯇ꯭ꯔꯦꯟ ꯇꯥꯕ ꯌꯥꯕꯒꯤ ꯄꯣꯁꯤꯕꯤꯂꯤꯇꯤ ꯑꯆꯧꯕ ꯑꯃ ꯂꯩ꯫ ꯇ꯭ꯔꯦꯟꯁꯦ ꯗꯥꯎꯟ ꯑꯣꯏꯗꯣꯏꯔꯥ ꯑꯞ ꯑꯣꯏꯗꯣꯏꯔꯥꯗꯤ ꯍꯥꯏꯕꯗꯤ ꯉꯝꯗꯦ꯫ ꯇ꯭ꯔꯦꯟ ꯑꯃ ꯇꯥꯕ ꯌꯥꯕꯒꯤ꯫ ꯁꯤ ꯀꯩꯅꯣ, CPRꯁꯦ ꯌꯥꯝ ꯈꯨꯅ ꯂꯩꯔꯦꯕ ꯉꯁꯤꯗꯤ꯫ CPR ꯑꯈꯨꯕ ꯑꯃ ꯐꯣꯝ ꯇꯧꯔꯦ꯫ ꯁꯤꯅ ꯕ꯭ꯂꯨꯁꯤꯅ ꯕ꯭ꯂꯨ ꯑꯣꯟꯊꯣꯛꯈꯤꯕ, ꯉꯁꯥꯏ ꯕ꯭ꯂꯨ ꯑꯣꯏ꯫ ꯁꯤꯁꯤꯅ R1, ꯁꯤꯁꯤꯅ S1, ꯑꯗꯒꯤ ꯁꯤꯁꯤꯅ ꯄ꯭ꯔꯤꯚꯤꯌꯁ ꯗꯦ, ꯁꯤꯁꯤꯅ ꯈ꯭ꯋꯥꯏꯗꯒꯤ ꯉꯔꯥꯡꯒꯤ ꯂꯣꯏꯕ ꯃꯥꯔꯀꯦꯠꯇ ꯈ꯭ꯋꯥꯏꯗꯒꯤ ꯍꯥꯏ ꯑꯣꯏꯅ ꯆꯠꯈꯤꯕ ꯖꯒꯥ꯫ ꯑꯣꯀꯦ꯫ ꯑꯗꯒꯤ ꯁꯤꯁꯤꯅ ꯈ꯭ꯋꯥꯏꯗꯒꯤ ꯄ꯭ꯔꯥꯏꯁ ꯂꯣꯁꯨ ꯎꯕ ꯖꯒꯥ꯫ ꯍꯧꯖꯤꯛ ꯎꯔꯦ, ꯁꯤꯅ ꯅꯤꯐꯇꯤꯒꯤ ꯁꯦꯠꯑꯞ ꯂꯣꯏꯔꯦ꯫ ꯁꯤꯗꯅ ꯅꯤꯐꯇꯤꯒꯤ ꯁꯦꯠꯑꯞꯇ ꯑꯩꯈꯣꯏꯅ ꯁꯨꯃꯥꯏꯅ ꯅꯛꯅ ꯊꯦꯡꯅꯔꯕ, ꯁꯤ ꯁ꯭ꯇ꯭ꯔꯣꯡ ꯔꯦꯖꯤꯁꯇꯦꯟꯁꯅꯤ꯫ ꯁꯤꯁꯤꯒꯤ ꯖꯒꯥꯁꯦ ꯍꯦꯛ ꯀꯥꯏꯔꯕ ꯐꯖꯅ ꯆꯠꯈ꯭ꯔꯅꯤ꯫ ꯁꯤꯁꯨ ꯁ꯭ꯇ꯭ꯔꯣꯡ ꯁꯄꯣꯔꯠꯅꯤ꯫ ꯑꯅꯤꯁꯤ ꯁꯨꯃꯥꯏꯅ ꯅꯛꯅ ꯊꯦꯡꯅ ꯇꯥꯔꯦ꯫ ꯁꯤꯒꯤ ꯖꯒꯥꯁꯤꯕꯨ ꯍꯦꯛ ꯕ꯭ꯔꯦꯛ ꯇꯧꯔꯒ ꯍꯣꯔꯦꯟ ꯀꯦꯟꯗꯜ, ꯀꯩ ꯀꯦꯟꯗꯜꯅ ꯕ꯭ꯔꯦꯛ ꯇꯧꯗꯣꯏꯕ? ꯔꯦꯗꯅ꯫ ꯔꯦꯗ ꯀꯦꯟꯗꯜ ꯑꯃꯅꯀꯣ ꯁꯤꯒꯤ ꯖꯒꯥꯁꯦ ꯕ꯭ꯔꯦꯛ ꯇꯧꯔꯛꯑꯕ, ꯔꯦꯗ ꯀꯦꯟꯗꯜꯁꯤꯅ ꯁꯨꯃꯥꯏꯅ ꯊꯨꯒꯥꯏꯔꯒ, ꯁꯨꯃꯥꯏꯅ ꯊꯨꯒꯥꯏꯔꯒ ꯍꯦꯛ ꯆꯠꯈ꯭ꯔꯕꯀꯣ, ꯔꯦꯗ ꯀꯦꯟꯗꯜꯅ ꯁꯤꯗ ꯃꯥꯒꯤ ꯀꯩꯅꯣ, ꯁꯦꯗꯣ ꯍꯥꯏꯇꯥꯔꯦ, ꯁꯦꯗꯣ ꯅꯠꯇ꯭ꯔꯒ ꯋꯤꯛ ꯌꯥꯎꯒꯦꯔꯥ ꯌꯥꯎꯔꯣꯏꯗ꯭ꯔꯥ, ꯁꯤꯒꯤ ꯄꯣꯠꯁꯦ ꯁꯨꯃꯥꯏꯅ ꯊꯨꯒꯥꯏꯔ ꯆꯠꯈ꯭ꯔꯕ, ꯁ꯭ꯇ꯭ꯔꯣꯡꯅꯦ꯫ ꯍꯣꯔꯦꯟ ꯀꯨꯝꯈꯤꯗꯣꯏꯁꯦ꯫ ꯁꯤꯗꯅ ꯃꯊꯛꯇꯅ ꯀꯩꯗꯧꯔꯦ? ꯁꯤꯒꯤ ꯖꯒꯥꯁꯦ ꯍꯦꯛ ꯀꯥꯏꯅꯕ ꯍꯣꯠꯅꯕ ꯃꯇꯝꯗ ꯒ꯭ꯔꯤꯟꯅ, ꯑꯣꯜꯋꯦꯁ ꯒ꯭ꯔꯤꯟ ꯀꯦꯟꯗꯜꯅ ꯊꯨꯒꯥꯏꯔꯛꯀꯅꯦꯕ ꯁꯨꯝꯕ ꯄꯣꯠꯁꯦ꯫ ꯒ꯭ꯔꯤꯟꯅ ꯁꯨꯃꯥꯏꯅ ꯊꯨꯒꯥꯏꯔꯒ, ꯁꯨꯃꯥꯏꯅ ꯊꯨꯒꯥꯏꯔꯒꯀꯣ, ꯁꯤꯗ ꯆꯠꯈ꯭ꯔꯕ, ꯁꯨꯃꯥꯏꯅ ꯇꯛ ꯇꯛ ꯆꯠꯈ꯭ꯔꯕ, ꯇ꯭ꯔꯦꯟ ꯇꯥꯕ ꯑꯃ ꯇꯥꯅꯦꯕ꯫ ꯇ꯭ꯔꯦꯟ ꯍꯥꯏꯕꯗꯤ ꯀꯔꯤꯅꯣ? ꯁꯤꯒꯤ ꯃꯇꯥꯡꯁꯤꯗ ꯇ꯭ꯔꯦꯟ ꯇꯥꯕ ꯍꯥꯏꯁꯤ ꯀꯔꯤ ꯃꯔꯝꯒꯤ ꯇꯥꯕ ꯌꯥꯏ ꯍꯥꯏꯅ ꯑꯩꯅ ꯍꯥꯏꯔꯤꯕꯅꯣ ꯍꯥꯏꯕ ꯃꯇꯝꯗ, ꯉꯁꯥꯏꯒꯤ ꯁꯤꯒꯤ CPRꯁꯦ, ꯉꯁꯤꯒꯤ CPRꯗꯤ ꯌꯥꯝꯅ ꯈꯨꯏꯕ, ꯌꯥꯝꯅ ꯅꯦꯔꯣ ꯑꯣꯏꯕ꯫ ꯅꯦꯔꯣ ꯍꯥꯏꯂꯤ ꯑꯣꯏꯕ ꯅꯨꯃꯤꯠꯁꯦ ꯀꯩꯗꯧꯒꯦ ꯍꯥꯏꯕ ꯃꯇꯝꯗ, ꯇ꯭ꯔꯦꯟꯗꯤꯡ ꯃꯥꯔꯀꯦꯠ ꯑꯣꯏꯒꯜꯂꯦꯕ꯫ ꯇ꯭ꯔꯦꯟꯗꯤꯡꯁꯦ ꯑꯞ ꯇ꯭ꯔꯦꯟꯗ ꯑꯣꯏꯒꯗ꯭ꯔꯥ ꯑꯣꯔ ꯗꯥꯎꯟ ꯇ꯭ꯔꯦꯟꯗ ꯑꯣꯏꯒꯗ꯭ꯔꯥ ꯍꯥꯏꯕꯗꯤ ꯉꯝꯗꯦ, ꯕꯠ ꯇ꯭ꯔꯦꯟꯗꯤꯡ ꯃꯥꯔꯀꯦꯠ ꯑꯣꯏꯕ꯫ ꯇ꯭ꯔꯦꯟꯗꯤꯡ ꯃꯥꯔꯀꯦꯠ ꯑꯗꯤ ꯀꯔꯤꯅꯣ? ꯑꯩꯈꯣꯏꯅ ꯃꯥꯔꯀꯦꯠ ꯁꯥꯏꯀꯜ ꯃꯔꯤꯗ ꯇꯝꯈꯤꯕ ꯃꯇꯝꯗ ꯇ꯭ꯔꯦꯟ ꯇꯥꯕꯗꯤ ꯀꯃꯥꯏꯅ ꯇꯥꯏ? ꯃꯊꯛꯇ ꯇꯥꯒꯦ ꯍꯥꯏꯔꯒꯅ ꯁꯨꯃꯥꯏꯅ ꯐꯣꯝ ꯇꯧꯗꯣꯏꯅꯦꯕ꯫ ꯀꯦꯟꯗꯜꯁꯦ ꯒ꯭ꯔꯤꯟ ꯑꯣꯏꯒꯦꯔꯥ, ꯔꯦꯗ ꯑꯣꯏꯒꯦꯔꯥ, ꯁꯨꯃꯥꯏꯅ ꯐꯣꯝ ꯇꯧꯔꯛꯀꯅꯦꯕꯀꯣ꯫ ꯃꯔꯛꯇ ꯌꯥꯎꯔꯒꯁꯨ ꯀꯦꯟꯗꯜꯁꯦ ꯁꯨꯃꯥꯏꯅ ꯐꯣꯝ ꯇꯧꯔꯛꯀꯅꯦꯕ, ꯑꯞꯇ ꯇꯥꯔꯒꯅ꯫ ꯑꯗꯒꯤ ꯃꯈꯥꯔꯣꯝꯗ ꯇꯥꯒꯦ ꯍꯥꯏꯔꯒꯅ ꯁꯨꯃꯥꯏꯅ ꯇꯧꯔꯛꯀꯅꯦꯕ, ꯇ꯭ꯔꯦꯟ ꯐꯣꯝ ꯇꯧꯕ ꯃꯇꯝꯗ꯫ ꯑꯅꯤ, ꯑꯍꯨꯝ, ꯃꯔꯤ꯫ ꯀꯔꯝꯕ ꯇꯥꯏꯃꯤꯡꯗ ꯇꯥꯅꯤ? ꯄꯨꯡ 12ꯗꯩꯅ 2:30ꯒꯤ ꯃꯅꯨꯡꯗ ꯑꯣꯏꯔꯛꯀꯗꯣꯏꯅꯦꯕ꯫ 12ꯗꯩꯅ 2:30 ꯃꯅꯨꯡꯗ ꯃꯥ ꯁꯨꯃꯥꯏꯅ ꯔꯦꯂꯤ ꯑꯃ ꯌꯥꯎꯔꯛꯀꯅꯦꯕ꯫ ꯑꯗꯨꯒ ꯇ꯭ꯔꯦꯟ ꯇꯥꯔꯦ ꯍꯥꯏ ꯇꯥꯔꯒꯗꯤ, ꯅꯤꯡꯁꯤꯡꯉꯤꯕ꯭ꯔꯥ ꯌꯦꯡꯉꯣ꯫ ꯇ꯭ꯔꯦꯟ ꯇꯥꯔꯦ ꯍꯥꯏꯔꯒꯅꯗꯤ higher low, higher low, higher low, higher low꯫ ꯑꯗꯒꯤ ꯀꯩ ꯐꯣꯝ ꯇꯧꯅꯤ? ꯑꯃꯨꯛ ꯍꯥꯏꯌꯔ ꯍꯥꯏ, ꯍꯥꯏꯌꯔ ꯍꯥꯏ, ꯍꯥꯏꯌꯔ ꯍꯥꯏ, ꯍꯥꯏꯌꯔ ꯍꯥꯏ꯫ ꯑꯁꯨꯃꯥꯏꯅ ꯐꯣꯝ ꯇꯧꯔ ꯂꯩꯅꯦꯕ꯫ ꯑꯗꯨꯅ ꯇ꯭ꯔꯦꯟ ꯇꯥꯒꯦ ꯍꯥꯏ ꯇꯥꯔꯒꯗꯤ ꯂꯣ ꯑꯃꯒ ꯂꯣ ꯑꯃꯒ, ꯂꯣ ꯑꯃꯗꯒꯤ ꯂꯣ ꯑꯃꯃꯨꯛ, ꯁꯤꯒꯤ ꯂꯣꯁꯤꯗꯒꯤ ꯁꯤꯒꯤ ꯂꯣ ꯑꯃꯃꯨꯛ ꯐꯣꯝ ꯇꯧꯔ ꯆꯠꯈꯤꯅꯦꯕ꯫ ꯗꯦ ꯆꯞ ꯃꯥꯟꯅꯅ ꯁꯤꯁꯨ ꯍꯥꯏꯁꯦ ꯁꯨꯃꯥꯏꯅ ꯍꯥꯏ ꯑꯃ ꯐꯣꯝ ꯇꯧꯔꯒ, ꯍꯥꯏ ꯑꯃ ꯐꯣꯝ ꯇꯧꯔꯒ, ꯍꯥꯏ ꯑꯃ ꯐꯣꯝ ꯇꯧꯔꯒ, ꯍꯥꯏ ꯑꯃ ꯐꯣꯝ ꯇꯧꯔ ꯆꯠꯈꯤꯅꯦꯕ꯫ ꯑꯦꯛꯖꯥꯝꯄꯜ ꯁꯤꯗ ꯎꯔꯤꯁꯦ, ꯁꯤꯗ ꯂꯣ ꯑꯃ ꯂꯩꯔꯦ, ꯁꯤꯗ ꯂꯣ ꯑꯃ ꯂꯩꯔꯦ, ꯁꯤꯗ ꯂꯣ ꯑꯃ ꯂꯩꯔꯦ, ꯁꯤꯗ ꯂꯣ ꯑꯃ ꯂꯩꯔꯦ꯫ ꯁꯨꯃꯥꯏꯅ ꯃꯥꯒꯤ ꯁꯤꯕꯨ ꯀꯩꯗꯧꯒꯦ ꯍꯥꯏꯕ ꯃꯇꯝꯗ ꯍꯥꯏꯌꯔ ꯂꯣ ꯀꯧꯋꯦꯕ꯫ ꯀꯦꯟꯗꯜ ꯑꯃꯅ ꯀꯦꯟꯗꯜ ꯑꯃꯗ ꯐꯥꯎꯗꯕ ꯉꯝꯗꯦꯕ꯫ ꯑꯗꯨꯒ ꯁꯨꯃꯥꯏꯅ ꯖꯨꯛ ꯂꯥꯎꯅ 90 ꯗꯤꯒ꯭ꯔꯤꯗ ꯀꯥꯔꯤꯕ ꯄꯣꯠꯁꯦ ꯀꯨꯝꯊꯔꯛꯄ ꯃꯇꯝꯗ 90 ꯗꯤꯒ꯭ꯔꯤꯗ ꯁꯦꯠꯊꯔꯛꯀꯅꯦꯕ꯫ 45 ꯑꯦꯡꯒꯜꯗ ꯁꯨꯃꯥꯏꯅ ꯇꯞꯂꯤ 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 ꯀꯥꯈ꯭ꯔꯕ ꯄꯣꯠꯁꯦ ꯄꯥꯛꯅ ꯀꯨꯝꯃꯣꯏꯕ꯫ ꯁꯤꯃꯁꯨ ꯅꯤꯡꯁꯤꯡꯉꯨꯀꯣ꯫ ꯁꯨꯃꯥꯏꯅ ꯖꯨꯛ ꯂꯥꯎꯅ ꯀꯨꯝꯊꯔꯛꯑꯕ ꯐꯠ ꯂꯥꯎꯅ ꯀꯥꯈꯤꯅꯦꯕ꯫ ꯁꯤꯗꯁꯨ ꯐꯠ ꯂꯥꯎꯅ ꯀꯨꯝꯊꯔꯕ ꯑꯗꯨꯝ ꯀꯥꯈꯤꯁꯦ꯫ ꯀꯥꯕ ꯃꯇꯝꯗ 90 ꯑꯦꯡꯒꯜꯗ, ꯑꯦꯡꯒꯜꯁꯦ 90 ꯑꯣꯏꯔꯞ ꯀꯥꯔꯕ ꯁꯨꯃꯥꯏꯅ, ꯑꯗꯨ ꯑꯣꯏꯇꯥꯔꯒꯗꯤ ꯐꯠ ꯂꯥꯎꯅ ꯁꯦꯠꯊꯔꯛꯀꯅꯦꯕ꯫ ꯑꯗꯨꯒ ꯀꯥꯕ ꯃꯇꯝꯗ 45ꯀꯤ ꯑꯗꯨꯃꯥꯏꯅ ꯆꯤꯡ ꯀꯥꯕ ꯑꯗꯨꯃꯥꯏꯅ 45ꯇꯀꯣ, ꯑꯗꯨꯃꯥꯏꯅ ꯉꯥꯍꯧ ꯉꯥꯍꯧ ꯆꯤꯡ ꯀꯥꯕꯩ ꯑꯗꯨꯃꯥꯏꯅ 45ꯇ ꯀꯥꯔ ꯆꯠꯈꯤ ꯇꯥꯔꯗꯤ ꯄꯥꯛꯅ ꯁꯦꯠꯊꯔꯣꯏꯕ, ꯄꯜꯂꯒ ꯂꯩꯒꯅꯦꯕ꯫ ꯁꯤꯁꯦ ꯑꯦꯅꯤ ꯑꯣꯏꯔꯣ, ꯑꯦꯅꯤ ꯇꯥꯏꯝ ꯐ꯭ꯔꯦꯝꯗ ꯆꯞ ꯃꯥꯟꯅꯅ ꯇꯧꯅꯤ ꯁꯤ ꯃꯌꯥꯝꯁꯦ꯫ ꯁꯤꯒꯨꯝꯕ ꯇꯧꯕ ꯃꯌꯥꯝꯁꯦ ꯀꯔꯝꯕꯗ ꯇꯧꯅꯤ? ꯑꯦꯅꯤ ꯇꯥꯏꯝ ꯐ꯭ꯔꯦꯝꯗ ꯁꯤꯒꯤ ꯄ꯭ꯔꯣꯁꯦꯁꯁꯦ ꯂꯣꯏ ꯃꯥꯟꯅꯅꯦꯕ꯫ ꯑꯦꯅꯤ ꯇꯥꯏꯝ ꯐ꯭ꯔꯦꯝꯗ ꯁ꯭ꯇ꯭ꯔꯦꯠꯇ ꯀꯥꯔꯁꯨ ꯁꯨꯃꯥꯏꯅ ꯀꯨꯝꯊꯔꯛꯀꯅꯤ, ꯑꯗꯒꯤ ꯁꯨꯃꯥꯏꯅ ꯀꯥꯈ꯭ꯔꯒꯅ ꯇꯞꯅ ꯂꯩꯅꯦꯕ, ꯀꯨꯝ ꯇꯥꯔꯁꯨ ꯇꯞꯅ ꯀꯨꯝꯃꯛꯀꯅꯦꯕ꯫ ꯍꯥꯏꯔꯤꯕ ꯄꯣꯠꯁꯦ ꯑꯦꯅꯤ ꯇꯥꯏꯝ ꯐ꯭ꯔꯦꯝ ꯑꯃꯗ ꯍꯦꯛꯇ ꯍꯣꯡꯕ ꯃꯇꯝ ꯆꯞ ꯃꯥꯟꯅꯔꯛꯀꯅꯦꯕ꯫ ꯑꯗꯨꯅ ꯑꯩꯈꯣꯏꯅ ꯇ꯭ꯔꯦꯟꯗꯤꯡ ꯇꯥꯔꯦ ꯍꯥꯏ ꯇꯥꯔꯒꯗꯤ ꯀꯩꯗꯧꯒꯦ ꯍꯥꯏꯕ ꯃꯇꯝꯗ ꯁꯨꯃꯥꯏꯅ ꯐꯣꯝ ꯇꯧꯅꯦꯕ꯫ ꯍꯥꯏꯕꯗꯤ ꯀꯦꯟꯗꯜꯒꯤ ꯃꯑꯣꯡꯗꯤ ꯁꯨꯃꯥꯏꯅ ꯆꯠꯄ ꯌꯥꯏ, ꯑꯣꯔ 45ꯇ ꯆꯠꯄ ꯌꯥꯏꯀꯣ꯫ ꯁꯤꯅ 90ꯒꯤ ꯃꯑꯣꯡꯗ ꯆꯠꯂꯦ, 45ꯇ ꯆꯠꯂꯒꯁꯨ ꯁꯤꯒꯤ ꯐꯣꯔꯃꯦꯁꯟꯁꯦ ꯁꯨꯃꯥꯏꯅ ꯂꯥꯛꯀꯅꯦꯕ꯫ ꯑꯗꯨꯅ ꯇ꯭ꯔꯦꯟ ꯇꯥꯔꯦ ꯍꯥꯏꯇꯥꯔꯒꯗꯤ ꯑꯁꯨꯝꯕ ꯁꯨꯃꯥꯏꯅ ꯊꯨꯒꯥꯏꯕꯁꯦ ꯑꯩꯈꯣꯏꯅ ꯍꯦꯛ ꯊꯦꯡꯅꯔꯛꯀꯅꯦꯕ꯫ ꯀꯔꯝ ꯀꯥꯟꯗ ꯊꯦꯡꯅꯒꯗꯒꯦ ꯍꯥꯏꯕꯗꯣ, ꯇ꯭ꯔꯦꯟ ꯇꯥꯕꯒꯤ ꯃꯑꯣꯡ꯫ ꯍꯦꯛ ꯈꯨꯕꯨ ꯈꯨꯔꯕ, ꯁꯤꯁꯦ ꯌꯥꯝ ꯈꯨꯔꯕ ꯍꯦꯛꯇ ꯇ꯭ꯔꯦꯟ ꯇꯥꯒꯜꯂꯦ꯫ ꯗꯥꯎꯟꯗ ꯑꯣꯏꯒꯦꯔꯥ ꯑꯞꯇ ꯑꯣꯏꯒꯦꯔꯥ ꯍꯦꯛꯇ ꯂꯥꯛꯀꯅꯤ꯫ ꯍꯣꯔꯦꯟ ꯑꯗꯨꯒꯤ ꯂꯥꯛꯄꯗꯨꯒꯤ ꯃꯨꯞꯇꯨꯅꯤ꯫ ꯇꯣ ꯁꯨꯃꯥꯏꯅ ꯐꯩꯅ ꯀꯥꯔꯤꯁꯦ, ꯁꯨꯃꯥꯏꯅ ꯐꯩꯅ ꯀꯥ ꯇꯥꯔꯒꯗꯤ ꯁꯨꯝꯕꯁꯦ 45ꯇ ꯀꯥꯕ ꯀꯧꯋꯦꯕꯀꯣ꯫ ꯇꯣ ꯁꯤ ꯈꯨꯔꯨꯕꯅꯤꯅ ꯁꯤ ꯁꯨꯃꯥꯏꯅ ꯀꯥꯔ ꯁꯨꯝ ꯆꯠꯈꯤꯁꯦ꯫ ꯁꯤ ꯀꯥꯏꯁꯤꯕꯨ 45ꯇ ꯀꯥꯕ ꯀꯧꯋꯦꯕ꯫ ꯁꯨꯝꯕ ꯁꯨꯃꯥꯏꯅ ꯂꯥꯛꯏꯁꯦ 45 ꯑꯦꯡꯒꯜꯗ ꯍꯥꯏꯇꯥꯔꯦ, ꯀꯨꯝꯊꯔꯛ ꯇꯥꯔꯁꯨ꯫ ꯁ꯭ꯇ꯭ꯔꯦꯠꯇ ꯀꯥꯔꯣꯏꯕ, ꯁ꯭ꯇ꯭ꯔꯦꯠꯇ ꯀꯥꯕꯁꯤꯡꯁꯤꯅꯦ ꯁꯤ ꯊꯨꯅ ꯊꯨꯅ ꯑꯃꯨꯛ ꯄꯥꯏꯊꯔꯛꯏꯁꯦ꯫ ꯁꯤꯗꯕꯨ ꯍꯦꯛ ꯇꯧꯔꯗꯤ ꯁꯤꯗ ꯀꯨꯝꯊꯈꯤꯁꯦ, ꯇꯞꯅ ꯑꯗꯨꯝ ꯀꯨꯝꯈꯤ꯫ ꯅꯨꯃꯤꯠꯁꯤꯒꯤ ꯇ꯭ꯔꯦꯗꯤꯡ ꯁꯦꯁꯟꯁꯦ ꯑꯃ ꯑꯗꯨꯝ ꯇꯞꯂꯤ ꯇꯞꯂꯤ ꯑꯗꯨꯝ ꯀꯨꯝꯊꯈꯤꯁꯦ꯫ ꯅꯨꯃꯤꯠꯁꯤꯒꯤ ꯇ꯭ꯔꯦꯗꯤꯡ ꯁꯦꯁꯟ ꯑꯃ ꯑꯗꯨꯝ ꯇꯞꯂꯤ ꯇꯞꯂꯤ ꯑꯗꯨꯝ ꯀꯥꯖꯔꯒ ꯆꯠꯈꯤꯁꯦ ꯁꯨꯃꯥꯏꯅ꯫ ꯈꯤꯇꯪ ꯍꯜꯂꯝꯃꯒꯁꯨ ꯑꯗꯨꯝ ꯇꯞꯂꯤ ꯇꯞꯂꯤ ꯑꯗꯨꯝ ꯀꯥꯔ ꯆꯠꯆꯈꯤꯅꯦꯕ꯫ ꯁ꯭ꯇ꯭ꯔꯦꯠꯇ ꯀꯥꯔꯛꯄꯁꯤꯅꯦ ꯌꯥꯝ ꯐꯔꯛ ꯇꯥꯏꯁꯦ꯫ 90 ꯗꯤꯒ꯭ꯔꯤꯒꯤ ꯇꯥꯏꯞꯇ ꯑꯦꯡꯒꯜ ꯁꯨꯃꯥꯏꯅ ꯑꯩꯈꯣꯏꯅ ꯔꯥꯏꯠ ꯑꯦꯡꯒꯜ ꯍꯥꯏꯅ ꯅꯍꯥꯟꯋꯥꯏ ꯃꯦꯠꯁꯇ ꯇꯝꯃꯤꯗ ꯑꯗꯨꯝ ꯑꯗꯨꯒꯤ ꯇꯥꯏꯞꯇ ꯌꯨꯡꯈꯠꯈꯤꯕ ꯅꯠꯇ꯭ꯔ ꯌꯨꯡꯊꯕ ꯃꯇꯝꯗꯅꯦ, ꯌꯥꯝꯅ ꯊꯨꯅ ꯊꯨꯅ ꯍꯦꯛꯇ ꯍꯥꯏꯊꯔꯛꯑꯦ꯫ ꯑꯩꯈꯣꯏ ꯁꯤ ꯃꯥꯔꯛ ꯇꯧꯕ ꯂꯣꯏꯔꯦ꯫ ꯑꯗꯨ ꯑꯣꯏꯔꯒꯗꯤ ꯅꯤꯐꯇꯤꯒꯤꯗ ꯑꯩꯈꯣꯏꯅ CPIꯗꯤ ꯌꯥꯝꯅ ꯈꯨꯔꯦ ꯍꯥꯏꯔꯦ꯫ CPIꯁꯦ ꯈꯨꯔꯕꯅꯤꯅ ꯍꯧꯖꯤꯛ ꯑꯩꯈꯣꯏꯅ ꯇꯧꯗꯧꯕ ꯊꯕꯛꯁꯤ ꯍꯣꯔꯦꯟ ꯇ꯭ꯔꯦꯟ ꯇꯥꯕ ꯌꯥꯕꯒꯤ ꯆꯥꯟꯁ ꯂꯩ꯫ ꯅꯤꯐꯇꯤꯗ ꯃꯊꯛꯇ ꯇꯥꯗꯣꯏꯔꯥ ꯃꯈꯥ ꯇꯥꯗꯣꯏꯔꯥ ꯈꯪꯗ꯭ꯔꯦ꯫ ꯑꯗꯒꯤ ꯃꯥꯔꯛ ꯇꯧ ꯂꯣꯏꯔꯕꯅꯤꯅ ꯑꯩꯈꯣꯏꯅ ꯍꯧꯖꯤꯛ ꯁꯤꯒꯤ ꯇꯨꯝꯃꯕ ꯃꯌꯥꯝꯁꯦ ꯂꯧꯊꯣꯛꯍꯧꯔꯁꯦ꯫ 1, 2, 3, 4, ꯁꯤ ꯃꯌꯥꯝꯁꯦ ꯂꯧꯊꯣꯛꯑꯁꯤ, ꯑꯗꯨꯒ ꯗꯦꯂꯤ ꯃꯌꯥꯝꯁꯦ ꯂꯣꯏ ꯍꯥꯞꯆꯤꯟꯒꯁꯤ, ꯍꯣꯔꯦꯟ ꯃꯥꯔꯀꯦꯠ ꯍꯥꯡꯉꯛꯄ ꯃꯇꯝꯗ ꯂꯩꯖꯔꯝꯅꯕ꯫ ꯁꯤ ꯂꯣꯏ ꯍꯥꯞꯆꯤꯜꯂ ꯊꯝꯃꯦ꯫ 4 ꯐꯥꯎ ꯂꯣꯏ ꯍꯥꯞꯆꯤꯜꯂꯦ, ꯃꯊꯛꯁꯨ 4 ꯐꯥꯎ ꯍꯥꯞꯆꯤꯜꯂꯦ꯫ ꯌꯦꯡꯉꯨ, ꯁꯤ ꯍꯥꯞꯄꯤꯅꯤꯀꯣ ꯗꯦꯂꯤ ꯂꯣꯏꯅꯕ꯫ ꯑꯗꯒꯤ R2, R1ꯗꯩꯅ 4 ꯐꯥꯎ ꯍꯥꯞꯆꯤꯜꯂꯦ, S1ꯗꯩꯅ 4 ꯐꯥꯎ ꯍꯥꯞꯆꯤꯜꯂꯦ, ꯑꯇꯩ ꯂꯣꯏ ꯇꯤꯛ ꯂꯧꯊꯣꯛꯑꯦ꯫ ꯑꯝꯇ ꯂꯩꯇ꯭ꯔꯦ ꯑꯇꯩꯗꯤ꯫ ꯁꯤꯒꯤ ꯃꯇꯨꯡꯗ ꯑꯣꯀꯦ ꯇꯝꯃꯦ꯫ ꯍꯣꯔꯦꯟ ꯃꯥꯔꯀꯦꯠ ꯍꯥꯡꯕꯗ ꯉꯥꯏꯔꯁꯤ, ꯇꯥꯏꯝ ꯐ꯭ꯔꯦꯝ ꯌꯦꯡꯉ ꯉꯥꯏꯔꯁꯤ꯫ ꯍꯧꯖꯤꯛ ꯃꯊꯪꯗ ꯑꯗꯨꯗꯤ ꯀꯔꯤ ꯂꯥꯛꯑꯁꯤꯒꯦ ꯍꯥꯏꯕ ꯃꯇꯝꯗ ꯀꯦꯟꯗꯜ ꯍꯥꯏꯕ ꯄꯣꯠꯁꯤ ꯂꯥꯛꯑꯁꯦ꯫ ꯀꯦꯟꯗꯜꯁꯤ CPRꯁꯤꯒ, ꯄꯤꯚꯣꯠ ꯑꯃꯗꯤ CPRꯁꯤ ꯀꯝꯕꯥꯏꯅꯦꯁꯟꯁꯤꯒ ꯀꯦꯟꯗꯜꯁꯤꯒ ꯀꯃꯥꯏꯅ ꯇꯧꯔ ꯇꯧꯒꯗꯒꯦ ꯍꯥꯏꯕꯗꯨꯒꯤ ꯃꯇꯥꯡꯗ ꯂꯥꯛꯑꯒꯦ꯫ ꯃꯤꯅꯤꯠ ꯑꯝꯇ ꯉꯥꯏꯕꯤꯌꯨꯀꯣ, ꯃꯤꯅꯤꯠ ꯑꯝꯇ ꯉꯥꯏꯕꯤꯌꯨ, ꯑꯩ ꯐꯣꯟ ꯑꯝꯇ ꯄꯥꯏꯒꯦ꯫ ꯍꯧꯖꯤꯛꯀꯣ ꯃꯈꯥ ꯇꯥꯕ ꯍꯧꯔꯁꯤꯀꯣ, ꯐꯣꯟ ꯂꯥꯛꯁꯤꯜꯂꯦ꯫ ꯍꯧꯖꯤꯛ ꯁꯤꯒꯤ ꯃꯥꯔꯛꯁꯤ ꯇꯧꯕ ꯂꯣꯏꯈ꯭ꯔꯦ, ꯑꯩꯈꯣꯏꯅ ꯃꯥꯔꯛ ꯇꯧꯕ ꯂꯣꯏꯈ꯭ꯔꯦ, ꯅꯤꯐꯇꯤꯒ ꯕꯦꯡ ꯅꯤꯐꯇꯤꯒ ꯇꯧꯁꯤꯜꯂ ꯊꯝꯈ꯭ꯔꯦ꯫ ꯑꯁꯨꯃꯥꯏꯅ ꯅꯪꯅ ꯇꯥꯔꯗꯤ ꯁ꯭ꯇ꯭ꯔꯣꯡ ꯁꯞꯄꯣꯔꯠ ꯑꯃꯗꯤ ꯔꯦꯖꯤꯁꯇꯦꯟꯁ ꯑꯣꯏꯅꯤ ꯍꯥꯏꯈ꯭ꯔꯦ꯫ ꯑꯗꯩ ꯃꯊꯪꯗꯒꯤ ꯁꯨꯃꯥꯏꯅ CPRꯁꯤ ꯌꯥꯝꯅ ꯈꯨꯕ ꯇꯥꯔꯒꯗꯤ ꯑꯩꯈꯣꯏꯅ ꯅꯍꯥꯟ ꯑꯩꯒꯤ ꯇ꯭ꯔꯦꯟꯗꯤꯡ ꯇꯥꯕ ꯌꯥꯏ, CPRꯁꯤ ꯌꯥꯝ ꯂꯥꯎꯔꯒꯗꯤ ꯁꯥꯏꯠꯋꯦꯁ ꯑꯣꯏꯕ ꯌꯥꯏ ꯍꯥꯏꯅ ꯑꯩꯈꯣꯏꯅꯒ ꯍꯥꯏꯈꯤꯕꯗꯣ ꯉꯔꯥꯡꯒꯤ ꯀꯩꯅꯣꯗ, PDF ꯊꯥꯈꯤꯕꯗꯤ ꯈ꯭ꯋꯥꯏ ꯂꯥꯁꯇ ꯌꯥꯎꯔꯝꯒꯅꯤ꯫ CPR ꯌꯥꯝ ꯈꯨ ꯇꯥꯔꯗꯤ ꯇ꯭ꯔꯦꯟꯗꯤꯡ ꯑꯣꯏꯒꯜꯂꯤ, ꯑꯗꯨꯒ ꯂꯥꯎꯔꯒꯅ ꯁꯥꯏꯠꯋꯦꯁ ꯑꯣꯏꯒꯜꯂꯦ꯫ ꯁꯤꯒꯤ ꯃꯇꯨꯡꯗꯒꯤꯗꯤ ꯁꯨꯃꯥꯏꯅ ꯇꯧꯔꯀꯥꯟꯗ ꯑꯩꯈꯣꯏꯅ ꯉꯁꯥꯏꯒꯤ ꯀꯔꯤ ꯌꯦꯡꯅꯦꯕ, ꯋꯥꯔꯜ ꯃꯥꯔꯀꯦꯠꯇ ꯇꯧꯔꯤ, ꯒ꯭ꯂꯣꯕꯦꯜ ꯃꯥꯔꯀꯦꯠꯅ ꯇꯧꯔꯤꯕ ꯊꯕꯛꯇꯣ ꯀꯔꯤ ꯇꯧꯅꯤ ꯍꯥꯏꯕꯗꯣ ꯑꯩꯈꯣꯏꯅ ꯃꯅꯤ ꯀꯟꯇ꯭ꯔꯣꯜꯗ ꯂꯥꯛꯑꯁꯦ꯫ ꯃꯅꯤ ꯀꯟꯇ꯭ꯔꯣꯜꯗ ꯂꯥꯛꯑꯀꯥꯟꯗ ꯃꯥꯔꯀꯦꯠꯇ ꯅꯝꯕꯤꯔꯣ꯫ ꯁꯤꯅ ꯋꯦꯕꯀꯤꯅꯤ, ꯃꯣꯕꯥꯏꯜꯗꯁꯨ ꯃꯥꯔꯀꯦꯠ ꯅꯝꯃꯀꯥꯟꯗ ꯒ꯭ꯂꯣꯕꯦꯜ ꯃꯥꯔꯀꯦꯠꯁꯦ ꯑꯗꯨꯝ ꯌꯥꯎꯕꯅꯦ꯫ ꯃꯣꯕꯥꯏꯜꯗꯁꯨꯀꯣ, ꯃꯣꯕꯥꯏꯜꯒꯤ ꯑꯩꯈꯣꯏꯅ ꯃꯅꯤ ꯀꯟꯇ꯭ꯔꯣꯜ ꯃꯣꯕꯥꯏꯜꯗ ꯍꯥꯞꯄ ꯑꯦꯞꯁꯇꯁꯨꯀꯣ꯫ ꯁꯤ ꯇꯧꯔꯀꯥꯟꯗ ꯌꯦꯡꯉꯁꯦꯕ, ꯀꯅꯥ ꯀꯅꯥ ꯀꯩ ꯇꯧꯕꯒꯦ ꯌꯦꯡꯉ ꯍꯧꯔꯁꯦꯕ꯫ ꯑꯣꯀꯦ, ꯑꯣꯀꯦ꯫ ꯉꯁꯤ ꯂꯩꯔꯤꯕ ꯀꯟꯗꯤꯁꯟꯁꯦ ꯅꯦꯁꯗꯦꯛꯁꯦ ꯄꯣꯏꯟ ꯌꯥꯝ ꯀꯨꯝꯗꯦꯀꯣ, ꯃꯣꯗꯔꯦꯠ꯫ ꯁꯤ ꯌꯦꯡꯉꯣ, ꯅꯦꯁꯗꯦꯛꯁꯦ ꯄꯣꯏꯟ ꯌꯥꯝ ꯀꯨꯝꯗꯦ꯫ ꯑꯞꯗꯦꯠ ꯇꯧꯕ ꯁꯠ ꯁꯠ ꯃꯥꯡꯉꯦ꯫ ꯑꯩꯈꯣꯏꯁꯦ ꯃꯥꯔꯀꯦꯠ ꯄ꯭ꯔꯤꯗꯤꯛ ꯇꯧꯕ ꯍꯩꯔꯛꯑꯗꯕꯅꯤꯀꯣ꯫ ꯅꯦꯁꯗꯦꯛ, US market, ꯅꯦꯁꯗꯦꯛ ꯄꯣꯏꯟ ꯌꯥꯝ ꯀꯨꯝꯗꯦ꯫ ꯉꯔꯥꯡꯗꯤ ꯄꯣꯏꯟ ꯌꯥꯝ ꯀꯨꯝꯈꯤ, ꯉꯁꯤ ꯌꯥꯝ ꯀꯨꯝꯗꯦꯀꯣ꯫ ꯌꯨꯔꯣꯄꯤꯌꯟ ꯃꯥꯔꯀꯦꯠ ꯂꯣꯏꯅ ꯔꯦꯠ ꯂꯩꯔꯦ꯫ ꯌꯨꯔꯣꯞꯀꯤ ꯃꯥꯔꯀꯦꯠ ꯃꯌꯥꯝꯁꯦ ꯂꯣꯏ ꯔꯦꯠ ꯂꯩꯔꯦ꯫ ꯑꯣꯀꯦ, ꯃꯣꯏ ꯔꯦꯠ, ꯃꯣꯏ ꯄꯣꯏꯟ ꯌꯥꯝ ꯀꯨꯝꯗꯦ, ꯄꯣꯏꯟ 40 ꯃꯨꯛꯇꯅꯤ ꯃꯣꯏꯗ ꯂꯩꯔꯤꯁꯦ꯫ ꯉꯔꯥꯡꯗꯤ ꯄꯣꯏꯟ 100, 200ꯒꯤ ꯃꯊꯛꯇ ꯂꯩꯈꯤꯀꯣ꯫ ꯑꯗꯒꯤ ꯑꯣꯀꯦ, ꯁꯤꯗ ꯑꯃꯨꯛ ꯑꯃꯃꯨꯛ ꯂꯩꯔꯦ, ꯀꯟꯗꯤꯁꯟ ꯑꯃ꯫ ꯉꯁꯤ ꯃꯥꯔꯀꯦꯠꯁꯦ ꯀꯔꯤ ꯑꯣꯏꯒꯗꯒꯦ? ꯌꯨꯔꯣꯄꯤꯌꯟ ꯃꯥꯔꯀꯦꯠ ꯔꯦꯠ ꯂꯩꯔꯦ, US market rate ꯂꯩꯔꯦ, ꯏꯟꯗꯤꯌꯟ ꯑꯦꯁꯤꯌꯥꯟ ꯃꯥꯔꯀꯦꯠ ꯌꯦꯡꯉꯣ, SGX ꯅꯤꯐꯇꯤꯁꯦ ꯀꯩ ꯂꯩꯔꯦ ꯍꯧꯖꯤꯛ? ꯒ꯭ꯔꯤꯟꯗ ꯂꯩꯔꯦꯕꯀꯣ꯫ ꯑꯗꯨ ꯑꯣꯏꯇꯥꯔꯗꯤ ꯃꯥꯔꯀꯦꯠꯁꯦ ꯄꯣꯖꯤꯇꯤꯞ ꯁꯥꯏꯠꯇ ꯁꯣꯏꯗꯅ ꯍꯥꯡꯉꯛꯀꯅꯦꯕ ꯉꯁꯤ ꯑꯣꯄꯟ ꯇꯧꯕ ꯃꯇꯝꯗ ꯃꯥꯔꯀꯦꯠꯁꯦ ꯄꯣꯖꯤꯇꯤꯞ ꯁꯥꯏꯠꯇ꯫ ꯃꯥꯔꯀꯦꯠ ꯀꯔꯤ ꯀꯟꯗꯤꯁꯟ ꯂꯩꯔꯦ? ꯇꯣ ꯍꯥꯡꯉꯦ, ꯒ꯭ꯔꯤꯟ ꯂꯣꯝꯗ ꯍꯥꯡꯒꯠꯂꯛꯏꯁꯦ ꯃꯥꯔꯀꯦꯠꯁꯦ꯫ ꯁꯤꯅꯤ ꯒ꯭ꯌꯥꯟ ꯑꯩꯈꯣꯏꯅ ꯃꯥꯔꯀꯦꯠꯁꯤ ꯀꯥꯅꯤ ꯑꯣꯔ ꯀꯥꯔꯣꯏ, ꯏꯟꯇ꯭ꯔꯥꯗꯦ ꯇꯧꯕ ꯌꯥꯒꯗ꯭ꯔꯥ ꯇꯧꯕ ꯌꯥꯔꯣꯏꯗ꯭ꯔꯥ ꯍꯥꯏꯕ ꯁꯦꯠꯑꯞꯁꯦ ꯁꯨꯝꯕꯒꯤ ꯏꯁꯇꯥꯕ꯭ꯂꯤꯁꯃꯦꯟꯁꯤꯗꯩꯅꯦꯕ ꯑꯩꯈꯣꯏꯅ ꯇꯝꯃꯤꯁꯦ꯫ ꯍꯧꯖꯤꯛ ꯆꯨꯝꯕꯅꯤ꯫ ꯉꯁꯥꯏ SGX ꯅꯤꯐꯇꯤꯗ ꯒ꯭ꯔꯤꯟ ꯆꯠꯄꯒꯤꯅꯦ ꯃꯥꯔꯀꯦꯠꯁꯦ꯫ ꯉꯔꯥꯡꯗꯒꯤ, ꯉꯔꯥꯡ ꯀ꯭ꯂꯣꯁ ꯇꯧꯈꯤꯕ ꯑꯦꯔꯤꯌꯥꯗꯨꯗꯒꯤ ꯃꯥꯔꯀꯦꯠꯁꯦ ꯆꯣꯡꯉ ꯍꯟꯒꯠꯂꯛꯏꯁꯦ꯫ ꯍꯧꯖꯤꯛ ꯑꯗꯨ ꯑꯣꯏꯔꯗꯤ ꯃꯥꯔꯀꯦꯠꯀꯤ ꯄ꯭ꯔꯣꯕꯦꯕꯤꯂꯤꯇꯤꯁꯦ ꯅꯪꯁꯨ ꯍꯣꯠꯄ ꯍꯩꯔꯅꯦꯕ꯫ ꯁꯤ ꯑꯣꯏꯔꯗꯤ ꯌꯦꯡꯉꯣ, ꯃꯥꯔꯀꯦꯠꯁꯦ ꯉꯁꯥꯏ ꯒ꯭ꯔꯤꯟ ꯂꯩꯈꯤꯕ ꯃꯔꯝꯅ ꯉꯁꯤ ꯃꯥꯔꯀꯦꯠ ꯍꯥꯡꯕ ꯍꯧꯔꯦ꯫ ꯍꯥꯡꯕ ꯍꯧꯕꯗ ꯒ꯭ꯔꯤꯟꯗꯒꯤ ꯍꯥꯡꯕ ꯍꯧꯔꯤꯗꯣ ꯁꯤ ꯅꯤꯐꯇꯤꯅꯤꯀꯣ꯫ ꯕꯦꯡꯛ ꯅꯤꯐꯇꯤꯗꯁꯨ ꯒ꯭ꯔꯤꯟꯗ ꯑꯗꯨꯝ ꯍꯥꯡꯉꯝꯒꯅꯤ, ꯌꯦꯡꯁꯦꯕ꯫ ꯕꯦꯡꯛ ꯅꯤꯐꯇꯤꯁꯨ ꯒ꯭ꯔꯤꯟꯗ ꯍꯥꯡꯕ ꯌꯦꯡꯁꯦꯕ꯫ ꯕꯦꯡꯛ ꯅꯤꯐꯇꯤꯗꯁꯨ ꯒ꯭ꯔꯤꯟꯗ ꯑꯗꯨꯝ ꯍꯥꯡꯉꯝꯃꯤ ꯌꯦꯡꯉꯣ, ꯀꯥꯞꯈꯠꯂꯒ ꯍꯥꯡꯉꯦ꯫ ꯇꯣ, ꯕꯦꯡꯛ ꯅꯤꯐꯇꯤꯁꯤꯁꯨ ꯒ꯭ꯔꯤꯟꯗꯒꯤ ꯍꯥꯡꯉꯤ ꯌꯦꯡꯉꯣ꯫ ꯃꯥꯔꯀꯦꯠ ꯌꯦꯡꯉꯣ, ꯃꯥꯒꯤ ꯀ꯭ꯂꯣꯖꯤꯡ ꯄ꯭ꯔꯥꯏꯁꯇꯒꯤ ꯃꯊꯛ ꯀꯥꯈꯠꯂ ꯍꯥꯡꯉꯤ ꯌꯦꯡꯉꯣ꯫ ꯁꯤ ꯉꯔꯥꯡꯒꯤ ꯀ꯭ꯂꯣꯖꯤꯡ ꯄ꯭ꯔꯥꯏꯁꯅꯦꯕ ꯁꯤ ꯂꯩꯔꯤꯁꯦ꯫ ꯑꯗꯨꯅ ꯉꯁꯤꯗꯒꯤ, ꯉꯁꯤ ꯉꯔꯥꯡꯗꯒꯤ ꯇꯧꯔꯛꯄꯗꯒꯤ ꯑꯩꯈꯣꯏꯅ ꯀꯩꯒꯨꯝꯕ ꯈꯔꯗꯤ ꯈꯪꯉꯝꯃꯅꯤ꯫ ꯋꯥꯔꯜꯒꯤ ꯃꯥꯔꯀꯦꯠ ꯑꯦꯅꯥꯂꯥꯏꯁꯤꯁꯁꯦ ꯒ꯭ꯂꯣꯕꯦꯜ ꯃꯥꯔꯀꯦꯠꯁꯤꯒ ꯑꯩꯈꯣꯏ ꯏꯟꯗꯤꯌꯥꯟ ꯃꯥꯔꯀꯦꯠꯁꯤꯒ ꯀꯃꯥꯏꯅ ꯔꯤꯂꯦꯇꯦꯠ ꯂꯩꯒꯦ? ꯈ꯭ꯋꯥꯏꯗꯒꯤ ꯃꯔꯤ ꯂꯩꯅꯕꯁꯤ ꯃꯌꯥꯝꯅ ꯌꯥꯝ ꯂꯥꯏꯅ ꯄ꯭ꯔꯤꯗꯤꯛ ꯇꯧꯔꯤꯁꯦ, ꯄꯟꯅꯤ ꯄꯜꯂꯣꯏꯅ ꯄ꯭ꯔꯤꯗꯤꯛ ꯇꯧꯔꯤꯁꯦ ꯀꯩꯗꯧꯒꯦ ꯍꯥꯏꯕ ꯃꯇꯝꯗ, SGXꯁꯦ, ꯑꯁꯤꯁꯦ ꯍꯥꯟꯅ ꯍꯤꯟꯁ ꯂꯧꯕ ꯑꯃ ꯆꯪꯉꯦꯕ꯫ ꯁꯤꯗ ꯔꯦꯠ ꯊꯣꯛꯑꯕ ꯃꯥꯔꯀꯦꯠ ꯔꯦꯠꯇ, ꯁꯤꯗ ꯄ꯭ꯂꯁ ꯊꯣꯛꯑꯕ ꯃꯥꯔꯀꯦꯠ ꯄ꯭ꯂꯁꯇ, ꯁꯤꯗ ꯄꯣꯏꯟ 100ꯒꯤ ꯃꯊꯛꯇ ꯀꯨꯝꯃꯝꯃꯕ ꯀꯝꯄꯜꯁꯔꯤ ꯀꯨꯝꯃꯅꯤ ꯍꯥꯡꯉꯛꯄ ꯃꯇꯝꯗ꯫ ꯁꯤꯗ ꯄꯣꯏꯟ 100ꯒꯤ ꯃꯊꯛꯇ ꯑꯣꯏꯔꯕ ꯄ꯭ꯂꯁ ꯀꯝꯄꯜꯁꯔꯤ ꯑꯩꯈꯣꯏꯅ ꯄꯣꯖꯤꯇꯤꯚ ꯁꯥꯏꯟ ꯑꯣꯏꯒꯜꯂꯦꯕ꯫ ꯌꯥꯏꯀꯣ? ꯑꯗꯨꯅꯤ ꯍꯧꯖꯤꯛ ꯃꯥꯔꯀꯦꯠꯁꯦ ꯍꯥꯡꯕ ꯃꯇꯝꯗ ꯄ꯭ꯔꯥꯏꯁꯁꯤꯒꯤ ꯃꯊꯛꯇ, ꯑꯣꯔ CPRꯁꯤꯒꯤ ꯃꯊꯛꯇ ꯂꯩꯔꯕꯅꯤꯅ ꯍꯧꯖꯤꯛ ꯕꯨꯂꯤꯁ ꯂꯩꯌꯦꯅ ꯂꯧꯔꯅꯤ꯫ ꯕꯨꯂꯤꯁ ꯂꯩꯌꯦ ꯂꯧꯔꯦ꯫ ꯕꯦꯡꯛ ꯅꯤꯐꯇꯤꯅꯤꯀꯣ ꯑꯩꯈꯣꯏꯅ ꯍꯧꯖꯤꯛ ꯌꯦꯡꯊꯣꯛꯏꯕ ꯄꯣꯠꯁꯦ꯫ ꯕꯦꯡꯛ ꯅꯤꯐꯇꯤ ꯐꯨꯜ ꯕꯨꯂꯤꯁ ꯑꯣꯏꯔꯦ꯫ ꯁꯤꯒꯤ ꯃꯥꯒꯤ ꯄ꯭ꯔꯤꯚꯤꯌꯁ ꯗꯦ ꯍꯥꯏꯁꯤꯒꯤ ꯃꯊꯛꯇ ꯄ꯭ꯔꯥꯏꯁꯁꯤ ꯀ꯭ꯂꯣꯁ ꯇꯧꯕ ꯉꯥꯏꯔꯤꯅꯤ꯫ ꯁꯤ ꯍꯦꯛ ꯀ꯭ꯂꯣꯁ ꯇꯧꯔꯀꯥꯟꯗꯗꯤ ꯃꯊꯛꯇ ꯀꯥꯔꯛꯄ ꯌꯥꯕꯒꯤ ꯆꯥꯟꯁꯦꯁꯇꯤ ꯂꯩꯌꯦꯕ꯫ ꯇꯧꯔꯛꯄꯒ ꯍꯦꯛ ꯀꯩꯗꯧꯋꯦ, ꯃꯈꯥꯁꯤꯗ ꯂꯥꯏꯟ ꯑꯃꯒ ꯂꯩꯔꯤ꯫ ꯂꯥꯏꯟꯁꯦ ꯀꯩ ꯑꯣꯏꯒꯦ? ꯔꯦꯖꯤꯁꯇꯦꯟꯁ ꯅꯠꯇ꯭ꯔ ꯑꯣꯏꯈꯤꯕꯗꯣ꯫ ꯁꯤꯒꯤ ꯄꯣꯏꯟꯁꯤꯒ ꯕ꯭ꯔꯦꯛ ꯇꯧꯕ ꯑꯃ ꯆꯪꯉꯦ꯫ ꯁꯤ ꯄꯣꯏꯟꯁꯦ ꯕ꯭ꯔꯦꯛ ꯇꯧꯗ꯭ꯔꯤꯉꯩꯗꯤ ꯀꯥꯈꯤꯔꯣꯏ, ꯁꯤꯒꯤ ꯍꯥꯏꯁꯦ ꯊꯨꯒꯥꯏꯗ꯭ꯔꯤꯉꯩꯗꯤ꯫ ꯁꯤꯅꯤ ꯑꯩꯈꯣꯏꯅ ꯂꯥꯏꯚ ꯃꯥꯔꯀꯦꯠꯇ ꯁꯨꯃꯥꯏꯅ ꯅꯩꯅꯔꯀꯥꯟꯗ, ꯆꯠꯂꯤꯕ ꯄꯣꯏꯟꯁꯦ ꯅꯩꯅꯔꯀꯥꯟꯗ ꯑꯩꯈꯣꯏ ꯒ꯭ꯌꯥꯟ ꯇꯥꯔꯛꯀꯅꯦꯕ꯫ ꯑꯗꯨꯅ ꯁꯨꯝꯕꯁꯦ ꯑꯩꯈꯣꯏꯅ ꯄ꯭ꯔꯦꯛꯇꯤꯁ ꯇꯧꯕ ꯑꯃ ꯆꯪꯉꯦꯕ ꯏꯁꯥ ꯍꯩꯅꯕ꯫ ꯅꯤꯐꯇꯤꯗ ꯑꯃꯨꯛ ꯂꯥꯛꯁꯤ꯫ ꯕꯦꯡꯛ ꯅꯤꯐꯇꯤꯒꯤ ꯂꯩꯖꯁꯅꯨ, ꯅꯤꯐꯇꯤꯗ ꯑꯃꯨꯛ ꯅꯩꯅꯔ ꯌꯦꯡꯁꯤ꯫ ꯍꯧꯖꯤꯛ ꯁꯤꯒꯤ ꯅꯤꯐꯇꯤꯁꯦ ꯀꯥꯔꯕꯅꯦ, ꯑꯌꯥꯝꯕ ꯑꯗꯨꯝ ꯀꯝꯄꯦꯅꯤ ꯑꯌꯥꯝꯕ, ꯍꯣꯜꯗꯤꯡ ꯇꯧꯕ ꯀꯝꯄꯦꯅꯤ ꯑꯌꯥꯝꯕ ꯑꯗꯨꯝ ꯇꯞꯅ ꯇꯞꯅ ꯑꯗꯨꯝ ꯀꯥꯔꯝꯒꯅꯤ꯫ ꯕꯦꯗꯥꯟꯇꯥ ꯐꯖꯔꯦ꯫ ꯀꯩꯅꯣꯒ ꯂꯣꯏ ꯂꯥꯟꯈ꯭ꯔꯦ꯫ ꯐꯥꯔꯁ ꯔꯦꯖꯤꯁꯇꯦꯟꯁ ꯂꯥꯟꯊꯣꯛꯑꯒ ꯂꯩꯈ꯭ꯔꯦ ꯄ꯭ꯔꯥꯏꯁꯁꯤꯅ꯫ ꯕ꯭ꯂꯨꯁꯦ ꯐꯥꯔꯁ ꯔꯦꯖꯤꯁꯇꯦꯟꯁꯅꯤꯀꯣ ꯂꯩꯈꯤꯕꯗꯣ꯫ ꯂꯣꯏ ꯂꯥꯜꯂ ꯂꯩꯈ꯭ꯔꯦ꯫ ꯑꯩꯒꯤ ꯂꯩꯔꯤꯕ ꯅꯍꯥꯟꯃꯨꯛ ꯂꯩꯔ ꯊꯝꯈꯤꯕ ꯀꯔꯤ ꯀꯟꯗꯤꯁꯟ ꯂꯩꯔꯝꯗ, ꯃꯥꯏꯅꯁ ꯂꯩꯔꯝꯗ, ꯄ꯭ꯂꯁ ꯂꯩꯗꯣꯏꯔ? ꯉꯁꯤꯅ ꯀꯩꯅꯣꯅꯦ, ꯂꯥꯁ ꯗꯦꯅꯦ꯫ ꯁꯠꯄ ꯌꯥꯗꯣꯏꯕ, ꯌꯥꯗꯣꯏꯕ꯫ 7620꯫ ꯌꯦꯡꯒꯦꯀꯣ꯫ ꯅꯍꯥꯟ ꯑꯩꯅ ꯄꯣꯖꯤꯁꯟ ꯑꯃꯁꯨ ꯂꯧꯁꯤꯜꯂ ꯊꯝꯈꯤꯕꯅꯦ꯫ ꯄꯣꯖꯤꯁꯟ ꯑꯃ ꯂꯧꯁꯤꯜꯂ ꯊꯝꯈꯤꯕ ꯀꯟꯗꯤꯁꯟꯗꯣ ꯀꯩ ꯂꯩꯔꯒꯦ? ꯄꯣꯏꯟ ꯀꯌꯥꯅꯣ ꯒꯦꯞ ꯂꯩꯔꯒ ꯍꯥꯡꯉꯤꯁꯦ? ꯄꯣꯏꯟ ꯀꯌꯥ ꯒꯦꯞ ꯂꯩꯔꯒ ꯍꯥꯡꯉꯤ? ꯄꯣꯏꯟ ꯀꯌꯥꯅꯣ ꯃꯥꯅ ꯆꯣꯡꯈꯠꯂ ꯍꯥꯡꯉꯛꯏꯁꯦ ꯌꯦꯡꯒꯦꯀꯣ, ꯅꯤꯐꯇꯤꯗ꯫ 92.54, 95, 90, ꯄꯣꯏꯟ 80, ꯄꯣꯏꯟ 82, 80ꯗꯩꯅ 90 ꯐꯥꯎꯒꯤ ꯃꯔꯛꯇꯅꯦ ꯃꯥꯅ ꯒꯦꯞ ꯂꯩꯔꯒ ꯑꯣꯄꯟ ꯇꯧꯔꯛꯏꯁꯦ꯫ ꯀꯥꯅ ꯍꯣꯠꯅꯔꯤꯕ, ꯄꯨꯟꯅ ꯍꯣꯠꯅꯔꯤꯕ ꯈꯪꯗꯦ ꯃꯥꯁꯦ꯫ ꯑꯣꯀꯦ꯫ ꯁꯤꯒꯤ ꯖꯒꯥꯗ ꯍꯧꯖꯤꯛ ꯁꯦꯀꯦꯟ, ꯁꯤꯒꯤ ꯖꯒꯥꯗ ꯗꯣꯠ ꯗꯣꯠ ꯑꯅꯤ ꯎꯕ꯭ꯔꯥ? ꯁꯤꯒꯤ ꯄꯣꯠꯁꯤꯅ ꯁꯦꯀꯦꯟꯅꯦ, ꯃꯥꯒꯤ ꯁꯤꯒꯤ ꯄꯟꯐꯝꯅꯦ ꯃꯥ ꯊꯤꯔꯛꯇꯣꯏꯁꯦ꯫ ꯁꯤꯗ ꯄꯟꯕ ꯅꯠꯇ꯭ꯔꯒꯅ ꯃꯃꯥꯡꯒꯤ ꯒꯦꯞ ꯑꯃ ꯈ꯭ꯋꯥꯏꯗꯒꯤ ꯂꯣ ꯑꯣꯏꯅ ꯀꯨꯝꯃꯕ ꯒꯦꯞ ꯁꯤꯒꯤ ꯖꯒꯥꯁꯤꯗ ꯄꯜꯂꯛꯄ ꯑꯃ, ꯑꯅꯤꯁꯤ ꯃꯅꯨꯡꯗ ꯑꯃ ꯄꯟꯕ꯭ꯔꯥ ꯌꯦꯡꯁꯤ꯫ ꯁꯤꯒꯤ ꯑꯅꯤꯁꯤꯁꯨ ꯄꯟꯗꯅ ꯀꯥꯈꯤ ꯇꯥꯔꯗꯤ ꯐꯔꯦ꯫ ꯁꯤꯒꯤ ꯖꯒꯥꯁꯤꯒ ꯑꯣꯔ ꯁꯤꯗ ꯂꯩꯔꯤꯕ ꯗꯣꯠ ꯗꯣꯠ ꯑꯅꯤꯁꯤꯒꯤ ꯖꯒꯥꯁꯤꯒ, ꯑꯅꯤꯁꯤꯒꯤ ꯃꯅꯨꯡꯒꯤ ꯕ꯭ꯔꯦꯛ ꯇꯧꯈ꯭ꯔꯗꯤ ꯑꯃꯨꯛꯀꯁꯨ ꯍꯦꯟꯅ, ꯁꯤꯒꯤ ꯍꯦꯛ ꯕ꯭ꯔꯦꯛ ꯇꯧꯕ ꯃꯇꯝꯗ ꯁꯤꯒꯤ ꯃꯊꯛꯇꯅꯦ, CPRꯁꯤꯗ ꯄ꯭ꯔꯥꯏꯁ ꯁꯨꯡꯌꯧ ꯌꯧꯗꯕ ꯖꯒꯥ ꯑꯃ ꯎꯕ꯭ꯔꯥ ꯌꯦꯡꯉꯣ꯫ ꯁꯨꯃꯥꯏꯅ ꯀꯦꯟꯗꯜ ꯑꯝꯇ ꯁꯨꯡꯆꯪ ꯆꯪꯗ꯭ꯔꯤꯕ ꯖꯒꯥꯁꯦ, ꯁꯤ ꯐꯥꯎꯗ ꯇ꯭ꯔꯤꯉꯩ ꯁꯤꯒꯤ ꯄ꯭ꯔꯥꯏꯁꯁꯤꯅ ꯃꯊꯛ ꯂꯥꯟꯕ ꯁꯨꯡꯉꯝ ꯉꯝꯃꯣꯏꯀꯣ꯫ ꯀꯦꯟꯗꯜ ꯁꯨꯡꯆꯪ ꯆꯪꯗ꯭ꯔꯤꯕ CPR ꯁꯨꯃꯥꯏꯅ ꯂꯩꯔꯝꯃꯕ, ꯁꯤꯕꯨ ꯀꯩ ꯀꯧꯒꯦ ꯍꯥꯏꯕ ꯃꯇꯝꯗ ꯚꯔꯖꯤꯟ CPR ꯍꯥꯏꯗꯨꯅꯤꯀꯣ꯫ ꯀꯦꯟꯗꯜꯅ ꯁꯨꯡꯇꯧ ꯇꯧꯗꯕ ꯖꯒꯥꯁꯦ, ꯁꯤꯕꯨ ꯀꯩ ꯀꯧꯒꯦ ꯍꯥꯏꯕ ꯃꯇꯝꯗ ꯚꯔꯖꯤꯟ CPR ꯍꯥꯏꯅꯦꯕ ꯁꯤ꯫ ꯁꯤꯒꯨꯝꯕ CPR ꯀꯦꯟꯗꯜꯅ ꯑꯃꯨꯛ ꯆꯪꯗ꯭ꯔꯤꯕ ꯀꯦꯟꯗꯜ ꯑꯁꯤ ꯍꯦꯛ ꯊꯦꯡꯅꯔꯕ, ꯑꯁꯤꯒꯤ ꯄ꯭ꯔꯥꯏꯁ ꯃꯄꯥꯁꯦ ꯌꯥꯝ ꯇꯣꯏꯅ ꯄꯜꯂꯦꯕ꯫ ꯁꯤꯒꯤ ꯖꯒꯥꯁꯦ ꯍꯦꯛ ꯊꯦꯡꯅꯔꯗꯤ ꯄ꯭ꯔꯥꯏꯁ ꯄꯜꯂ ꯂꯩꯅꯦꯕ꯫ ꯄꯟꯕ ꯃꯇꯝꯗ ꯁꯤꯒꯤ ꯉꯁꯤꯒꯤ ꯂꯩꯔꯤꯕ ꯃꯥꯔꯀꯦꯠ ꯗꯦꯁꯤꯅ ꯅꯤꯐꯇꯤ ꯍꯥꯏꯕ ꯑꯦꯔꯤꯌꯥ ꯁꯤꯒꯤ ꯄꯣꯠꯁꯤ ꯀ꯭ꯔꯣꯁ ꯇꯧꯔꯒꯗꯤ ꯐꯔꯦ, ꯀ꯭ꯔꯣꯁ ꯇꯧꯗ꯭ꯔꯗꯤ ꯄ꯭ꯔꯥꯏꯁꯁꯦ ꯄꯜꯂꯒ ꯁ꯭ꯋꯥꯏꯗ ꯅꯩꯔꯒ ꯂꯩꯕ ꯌꯥꯕꯒꯤ ꯆꯥꯟꯁꯁꯨ ꯂꯩꯌꯦꯕ꯫ ꯑꯗꯨꯒ ꯑꯁꯤꯒꯤ ꯑꯦꯔꯤꯌꯥꯁꯦ ꯍꯦꯛ ꯀ꯭ꯔꯣꯁ ꯂꯥꯟꯗ꯭ꯔꯤꯐꯥꯎ ꯄ꯭ꯔꯥꯏꯁ ꯃꯊꯛ ꯀꯥꯔꯣꯏꯕ꯫ ꯑꯁꯤꯒꯤ ꯑꯦꯔꯤꯌꯥꯁꯤꯅꯕꯨ ꯍꯦꯛ ꯄ꯭ꯔꯥꯏꯁ ꯃꯊꯛ ꯂꯥꯟꯈ꯭ꯔꯕ, ꯑꯗꯨꯗꯤ ꯑꯗꯨꯛꯀꯤ ꯃꯇꯤꯛ ꯕꯨꯂꯤꯁ ꯑꯣꯏꯔꯅꯦꯕ, ꯍꯥꯏꯕꯗꯤ ꯑꯗꯨꯛꯀꯤ ꯃꯇꯤꯛ ꯃꯊꯛ ꯀꯥꯈꯤꯅꯦꯕ, ꯄꯣꯏꯟ 50 ꯑꯃ, 100 ꯑꯃꯃꯨꯛ ꯃꯊꯛ ꯀꯥꯈꯠꯈꯤꯅꯦꯕ꯫ ꯑꯗꯨꯅ ꯃꯥꯔꯀꯦꯠꯁꯤ ꯅꯛꯁꯤꯜꯂꯛꯄ ꯃꯇꯝꯗ ꯁꯤꯒꯤ ꯖꯒꯥꯁꯤꯃ ꯄꯟꯕ, ꯄꯟꯕꯅ ꯃꯌꯥꯝ ꯌꯥꯝ ꯂꯩꯔꯦ꯫ ꯃꯊꯛꯇꯗꯤ ꯃꯥ ꯍꯧꯖꯤꯛ ꯀꯥꯒꯦ ꯍꯥꯏꯇꯥꯔꯦ, ꯁꯤ ꯄꯟꯅꯤ, ꯁꯤꯒꯤ ꯖꯒꯥꯁꯤ ꯑꯃ ꯄꯟꯅꯤ, ꯁꯤꯒꯤ ꯖꯒꯥꯁꯤ ꯑꯃ ꯄꯜꯂꯛꯀꯅꯤ, ꯁꯤꯒꯤ ꯖꯒꯥꯁꯤ ꯄꯟꯕ ꯑꯍꯨꯝ ꯂꯥꯟꯗꯕ ꯌꯥꯔꯣꯏ꯫ ꯄꯜ ꯑꯍꯨꯝ ꯂꯩꯔꯦ ꯍꯥꯏꯇꯥꯔꯦ ꯃꯥꯔꯀꯦꯠꯁꯦ ꯃꯊꯛ ꯂꯥꯜꯂꯛꯅꯕ ꯍꯣꯠꯅꯕ ꯃꯇꯝꯗ꯫ ꯍꯥꯏꯔꯤꯕ ꯄꯜ ꯑꯍꯨꯝꯁꯤꯕꯨ ꯍꯦꯛ ꯀ꯭ꯔꯣꯁ ꯇꯧꯈ꯭ꯔꯗꯤ ꯉꯁꯤ ꯃꯥꯔꯀꯦꯠ ꯍꯦꯛꯇ ꯃꯩ ꯍꯧꯗꯅ ꯍꯦꯛꯇ ꯆꯦꯟꯒꯅꯦꯕ꯫ ꯀꯩꯒꯨꯝꯕ ꯄꯜꯂꯤꯕ ꯄꯜ ꯃꯌꯥꯝ, ꯍꯥꯏꯗꯤ ꯃꯥꯒꯤ ꯊꯤꯡꯉꯤꯕ, ꯑꯊꯤꯡꯕ ꯄꯤꯔꯤꯕ ꯃꯌꯥꯝꯁꯦ, ꯕ꯭ꯂꯣꯛ ꯇꯧꯔꯤꯕ ꯃꯌꯥꯝꯁꯦ ꯂꯥꯟꯕ ꯑꯃ ꯆꯪꯒꯅꯦꯕ ꯅꯤꯐꯇꯤꯅ꯫ ꯁꯤꯐꯥꯎꯒꯤ ꯁ꯭ꯇꯦꯖꯁꯤꯕꯨ ꯍꯦꯛ ꯂꯥꯟꯈ꯭ꯔꯗꯤ ꯅꯤꯐꯇꯤ ꯑꯗꯨꯝ ꯄ꯭ꯔꯥꯏꯁ ꯃꯊꯛꯇ ꯄꯪꯀꯥ ꯀꯥꯈꯤꯅꯦꯕ꯫ ꯄꯣꯏꯟ 50 ꯑꯃ, 100 ꯑꯃ ꯀꯥꯈꯤꯕ ꯍꯥꯏꯁꯦ ꯑꯇꯣꯞꯄ ꯁꯤꯌꯔ ꯃꯥꯔꯀꯦꯠ, ꯑꯇꯣꯞꯄ ꯀꯝꯄꯦꯅꯤ ꯃꯌꯥꯝꯁꯨ ꯂꯣꯏ ꯀꯥꯔꯛꯀꯅꯦꯕ꯫ ꯑꯩ ꯅꯍꯥꯟ ꯂꯩꯈꯤꯕ ꯄꯣꯠꯇꯨ ꯕꯨꯂꯤꯁ ꯊꯣꯛꯄ꯭ꯔꯥ? ꯁꯤꯗꯅꯦ ꯑꯩꯈꯣꯏꯅ ꯏꯝꯄ꯭ꯔꯨꯚꯃꯦꯟ ꯂꯩꯕ, ꯏꯝꯄ꯭ꯔꯨꯚꯃꯦꯟ ꯂꯩꯕ, ꯃꯤ ꯑꯃꯅ ꯏꯝꯄ꯭ꯔꯨꯚꯃꯦꯟ ꯂꯩꯕ ꯍꯥꯏꯁꯦ ꯁꯨꯃꯥꯏꯅ ꯇꯥꯏꯝ ꯐ꯭ꯔꯦꯝ ꯀꯨꯞꯊꯔꯀꯥꯟꯗ ꯑꯩꯒꯤ ꯄꯟꯐꯝ ꯃꯌꯥꯝꯁꯦ ꯊꯤꯕ ꯍꯩꯗꯣꯛꯄ, ꯇ꯭ꯔꯦꯗꯤꯡꯒꯤ ꯁꯦꯠꯑꯞ ꯍꯧꯖꯤꯛꯀꯤ ꯆꯪꯕ, ꯍꯧꯖꯤꯛꯀꯤ ꯒ꯭ꯂꯣꯕꯦꯜ ꯃꯥꯔꯀꯦꯠꯇꯣ ꯌꯦꯡꯕ ꯍꯩꯕ꯫ ꯀꯅꯥꯝꯇ ꯇꯥꯛꯊꯣꯔꯛꯑꯣꯏ ꯁꯤ ꯒ꯭ꯂꯣꯕꯦꯜ ꯃꯥꯔꯀꯦꯠ ꯁꯤꯗꯒꯤ ꯔꯤꯐꯔꯦꯟꯁ ꯂꯧ ꯀꯥꯏꯁꯦ ꯇꯥꯛꯊꯣꯔꯛꯑꯣꯏꯕ꯫ ꯇꯥꯛꯊꯣꯔꯛꯑꯣꯏ ꯍꯥꯏꯗꯤ ꯁꯨꯝꯕ ꯈꯪꯕꯒꯤ ꯅꯣꯂꯦꯖꯁꯦ ꯌꯥꯝ ꯇꯞꯄꯅꯦꯕ꯫ ꯁꯨꯝꯕ ꯒ꯭ꯂꯣꯕꯦꯜ ꯃꯥꯔꯀꯦꯠꯁꯦ ꯀꯅꯥꯝꯇꯅ ꯌꯦꯡꯗꯕꯅꯦ, ꯏꯟꯗꯤꯌꯥ ꯃꯥꯔꯀꯦꯠꯇꯨꯗ ꯌꯦꯡꯉ ꯂꯩꯒꯟꯕꯅꯦ ꯃꯤ ꯑꯌꯥꯝꯕꯅ꯫ ꯅꯦꯠꯁꯤꯁꯨ ꯁꯤ ꯃꯥꯔꯀꯦꯠꯀ ꯁꯨꯃꯥꯏꯅ ꯇꯧꯔꯗꯤ ꯍꯌꯦꯡ ꯁꯠꯄꯒ ꯑꯝꯇ ꯅꯪꯉꯔꯣꯏꯀꯣ꯫ ꯇꯣ ꯌꯦꯡꯉꯣ, ꯑꯩ ꯍꯧꯖꯤꯛ ꯌꯦꯡꯉꯣ, ꯅꯤꯐꯇꯤꯁꯤ ꯂꯩꯁꯦ ꯌꯦꯡꯉꯣ꯫ ꯑꯩꯅ ꯇꯧꯔꯤꯁꯦ ꯑꯃ ꯆꯞꯄꯒ ꯆꯪꯉꯤꯅꯦ, ꯑꯣꯟꯂꯤ ꯖꯁ ꯅꯦꯀꯦꯠ ꯂꯩꯕ ꯅꯠꯇꯦ꯫ ꯑꯩ ꯍꯧꯖꯤꯛꯐꯥꯎꯗ ꯂꯩꯔꯤꯕ ꯀꯟꯗꯤꯁꯟꯁꯤꯒꯤ ꯃꯇꯨꯡ ꯏꯟꯅꯗꯤ ꯑꯩ ꯄ꯭ꯔꯣꯐꯤꯠ ꯊꯣꯛꯑ ꯂꯩꯔꯝꯃꯦ꯫ ꯄ꯭ꯔꯣꯐꯤꯠ ꯅꯍꯥꯟꯗꯒꯤ ꯉꯁꯤꯐꯥꯎꯀꯤ, ꯉꯁꯤ ꯂꯥꯁ ꯗꯦꯅꯤ, 13 ꯑꯦꯄ꯭ꯔꯤꯜꯅꯤ, ꯁꯤꯐꯥꯎꯒꯤ ꯃꯅꯨꯡꯗ ꯑꯩ ꯄ꯭ꯔꯣꯐꯤꯠ ꯊꯣꯛꯏꯁꯦ, ꯄꯩꯁꯥ ꯑꯁꯨꯛ ꯄ꯭ꯔꯣꯐꯤꯠ ꯊꯣꯛꯑ ꯂꯩꯔꯦꯕ꯫ ꯃꯔꯝꯗꯤ ꯑꯩꯒꯤ ꯄ꯭ꯔꯤꯗꯤꯛꯁꯟ ꯗꯥꯏꯔꯦꯛꯁꯟꯗꯨ ꯆꯨꯝꯕꯒꯤ ꯃꯇꯨꯡ ꯏꯟꯅ ꯄ꯭ꯔꯣꯕꯦꯕꯤꯂꯤꯇꯤꯗꯨꯅ꯫ ꯑꯩ ꯍꯧꯖꯤꯛ ꯁꯤꯗꯒꯤ ꯃꯥꯔꯀꯦꯠ ꯊꯣꯛꯈꯤꯁꯨ ꯌꯥꯔꯦ, ꯊꯣꯛꯑꯣꯏꯁꯨ ꯌꯥꯔꯦ꯫ ꯀꯩꯒꯨꯝꯕ ꯑꯩꯅ ꯁꯤꯒꯤ ꯄ꯭ꯔꯣꯐꯤꯠꯁꯦ ꯕꯨꯛ ꯇꯧꯊꯣꯛꯀꯦ ꯍꯥꯏꯔꯗꯤ, ꯑꯩ ꯍꯧꯖꯤꯛ ꯑꯗꯨꯝ ꯑꯦꯛꯖꯤꯠ ꯇꯧꯕꯗ ꯕꯨꯛ ꯇꯧꯕ ꯌꯥꯔꯅꯦꯕ꯫ ꯁꯤꯒꯤ ꯄ꯭ꯔꯣꯐꯤꯠ ꯊꯣꯛꯑ ꯂꯩ꯫ ꯑꯗꯨꯅ ꯑꯣꯞꯁꯟꯒꯤꯗꯤ ꯌꯥꯝ ꯁꯥꯊꯤꯕ ꯑꯃꯅ, ꯆꯨꯝꯃꯗꯤ ꯌꯥꯝ ꯐꯖꯅ ꯆꯨꯝꯃꯤ, ꯂꯥꯜꯂꯗꯤ ꯂꯣꯏ ꯃꯥꯡꯗꯣꯏꯅꯦꯕ꯫ ꯌꯥꯏꯀꯣ, ꯒ꯭ꯌꯥꯟ ꯇꯥꯏ? ꯑꯗꯨꯅ ꯁꯤꯒꯤ ꯄꯣꯠꯁꯦ ꯍꯧꯖꯤꯛ ꯌꯦꯡꯈꯤꯒꯦ꯫ ꯑꯩ ꯁꯤ ꯄꯜꯂꯤ, ꯄꯜꯂꯛꯀꯅꯤ ꯍꯥꯏꯕ ꯖꯒꯥ ꯌꯧꯔꯛꯄ ꯃꯇꯝꯗ ꯄ꯭ꯔꯥꯏꯁꯁꯦ ꯍꯟꯊꯔꯛꯑꯦ꯫ ꯑꯩ ꯍꯧꯖꯤꯛ ꯁꯤ ꯃꯥꯡꯉꯁꯨ ꯀꯩꯁꯨ ꯑꯀꯥꯏꯕ ꯂꯩꯇꯦꯕ ꯑꯩꯉꯣꯟꯗꯗꯤ꯫ ꯁꯤꯒꯤ 2700ꯁꯦ ꯑꯩ ꯃꯥꯡꯒꯦ ꯍꯥꯏꯔꯒꯁꯨ ꯑꯩ ꯀꯩꯝ ꯑꯀꯥꯏꯕ ꯂꯩꯇꯦ, ꯃꯥꯡꯖꯁꯅꯣꯕꯀꯣ ꯄ꯭ꯔꯣꯐꯤꯠꯁꯦ꯫ ꯑꯗꯨꯕꯨ ꯇꯧꯕꯗꯗꯤ ꯄ꯭ꯔꯥꯏꯁꯀꯤ ꯂꯩꯔꯤꯕ ꯄꯣꯏꯟꯠꯁꯦ ꯀꯔꯝꯍꯥꯏꯅ ꯂꯩꯒꯗꯒꯦ ꯑꯗꯨꯗꯤ ꯌꯦꯡꯊꯣꯛꯈꯤꯁꯦꯕ ꯑꯩꯈꯣꯏ ꯉꯁꯥꯏ꯫ ꯁꯤꯒꯤ ꯖꯒꯥꯁꯦ ꯄꯟꯅꯕ ꯍꯣꯠꯅꯩ ꯍꯥꯏꯁꯦ, ꯄꯜꯂꯤꯁꯦ ꯌꯦꯡꯉꯨꯅꯦ꯫ ꯑꯗꯒꯤ ꯍꯧꯖꯤꯛ ꯃꯥꯔꯀꯦꯠꯁꯨ ꯍꯧꯗ ꯉꯥꯏꯔꯤ, 9ꯒ ꯃꯤꯅꯤꯠ 24 ꯂꯩ꯫ ꯍꯣꯔꯦꯟ ꯃꯥꯔꯀꯦꯠ ꯗꯪ ꯗꯪ ꯀꯨꯝꯊꯔꯒ ꯁꯤꯒꯤ ꯂꯩꯔꯝꯃꯤ ꯄ꯭ꯔꯣꯐꯤꯠ ꯃꯌꯥꯝ ꯂꯣꯏ ꯃꯥꯡꯈꯤꯕꯁꯨ ꯀꯅꯥ ꯈꯪꯅꯤ, ꯇꯝꯕ ꯉꯝꯗꯦꯗꯅ꯫ 2500 ꯁꯨꯝ ꯀꯨꯝꯊꯔꯛꯑꯦ, ꯍꯟꯊꯔꯛꯑꯦ꯫ ꯑꯗꯣ ꯃꯥꯔꯀꯦꯠꯇꯨꯁꯨ ꯄꯜꯂꯒ ꯂꯩ꯫ ꯄꯜꯂꯒꯁꯨ ꯁꯤꯒꯤ ꯖꯒꯥꯁꯦ ꯒ꯭ꯔꯤꯟ ꯑꯗꯨꯝ ꯊꯣꯛꯏ, ꯐꯨꯒꯥꯏꯅꯕ ꯍꯣꯠꯅꯔꯛꯀꯗꯣꯏꯔꯥ ꯌꯦꯡꯁꯤ꯫ ꯑꯗꯨꯅ ꯑꯣꯜꯋꯦꯁ ꯑꯩꯈꯣꯏꯅ ꯑꯁꯤꯒꯤ ꯄ꯭ꯔꯥꯏꯁ ꯑꯦꯛꯁꯟꯁꯤꯗꯒꯤ ꯑꯩꯈꯣꯏꯅ ꯈꯪꯕ ꯌꯥꯗꯣꯏꯁꯤ ꯀꯔꯤ ꯈꯪꯕ ꯌꯥꯒꯦ ꯍꯥꯏꯕ ꯃꯇꯝꯗ, ꯍꯌꯦꯡ ꯑꯩꯈꯣꯏꯅ ꯄ꯭ꯔꯥꯏꯁꯁꯦ ꯀꯔꯤ ꯇꯧꯒꯦ ꯍꯥꯏꯕ ꯃꯇꯝꯗ, ꯇ꯭ꯔꯦꯟꯁꯦ, ꯄ꯭ꯔꯥꯏꯁꯀꯤ ꯇ꯭ꯔꯦꯟ ꯑꯗꯨꯝ ꯀꯥꯔꯒ ꯂꯩꯔꯣꯏ, ꯍꯜꯂꯛꯀꯅꯤ, ꯀꯥꯒꯅꯤ, ꯍꯜꯂꯛꯑꯦꯗꯅ ꯀꯥꯗꯣꯏꯅꯤ, ꯑꯃꯨꯛ ꯍꯜꯂꯛꯑꯦꯗꯅ ꯑꯃꯨꯛ ꯀꯥꯗꯣꯏꯅꯤ, ꯑꯃꯨꯛ ꯍꯜꯂꯛꯑꯦꯗꯅ ꯑꯃꯨꯛ ꯀꯥꯗꯣꯏꯅꯤ꯫ ꯑꯗꯨꯅꯦ ꯄ꯭ꯔꯥꯏꯁꯀꯤ ꯑꯦꯛꯁꯟꯗ ꯁꯨꯃꯥꯏꯅ ꯆꯠꯂ, ꯄ꯭ꯔꯥꯏꯁꯀꯤ ꯇ꯭ꯔꯦꯟꯗ ꯁꯨꯃꯥꯏꯅ ꯆꯠꯂ ꯂꯩꯅꯦꯕ꯫ ꯑꯗꯨꯅ ꯑꯩꯈꯣꯏꯅ ꯍꯧꯖꯤꯛ ꯇꯧꯗꯣꯏꯁꯦ ꯁꯤꯒꯤ ꯂꯥꯏꯟꯁꯤꯁꯦ, ꯁꯤꯒꯤ ꯔꯦꯖꯤꯁꯇꯦꯟꯁ ꯄꯜꯐꯝ ꯑꯍꯨꯝꯁꯦ, 1, 2, 3ꯁꯦ꯫ ꯑꯗꯨꯅ ꯁꯤꯒꯤ ꯑꯍꯨꯝꯁꯦ ꯍꯦꯛ ꯀ꯭ꯔꯣꯁ ꯇꯧꯗ꯭ꯔꯤꯐꯥꯎ ꯃꯥꯔꯀꯦꯠ ꯁꯨꯡꯀꯥ ꯀꯥꯕ ꯉꯝꯃꯣꯏ꯫ ꯀ꯭ꯔꯣꯁ ꯇꯧꯔꯛꯀꯅꯤ ꯑꯣꯔ ꯇꯧꯔꯛꯑꯣꯏ ꯍꯥꯏꯕꯗꯤ ꯑꯩꯈꯣꯏ ꯍꯥꯏꯕ ꯉꯝꯗꯦ꯫ ꯇꯧꯕꯇꯗꯤ ꯒ꯭ꯂꯣꯕꯦꯜꯒꯤ ꯇ꯭ꯔꯦꯟꯁꯤꯗꯗꯤ ꯄꯣꯖꯤꯇꯤꯚ ꯔꯦꯁꯄꯣꯟꯁ ꯐꯖꯅ ꯄꯤꯔꯤ꯫ ꯃꯥꯔꯀꯦꯠꯁꯦ ꯐꯨꯜ ꯒꯦꯞ ꯑꯞꯇꯅꯤ ꯍꯥꯡꯉꯛꯏꯁꯤ꯫ ꯑꯗꯨꯅ ꯌꯥꯔꯤꯈꯩ ꯃꯥꯔꯀꯦꯠꯁꯦ ꯃꯊꯛꯇ ꯏꯟꯈꯠꯄ꯭ꯔꯥ ꯌꯦꯡꯈꯤꯁꯦꯕ꯫ ꯍꯧꯖꯤꯛ ꯑꯩꯈꯣꯏ ꯑꯗꯨꯝ ꯄ꯭ꯔꯣꯐꯤꯠꯁꯦ ꯕꯨꯛ ꯇꯧꯔ ꯊꯣꯛꯁꯤꯁꯨ ꯌꯥꯔꯦ, ꯉꯁꯤꯅ ꯂꯣꯏꯔꯕꯅꯤꯅ꯫ ꯑꯩꯈꯣꯏꯅ ꯏꯚꯤꯅꯤꯡꯗ ꯑꯃꯨꯛ ꯇ꯭ꯔꯥꯏ ꯇꯧꯒꯦꯁꯨ ꯌꯥꯏ, ꯀꯩꯝ ꯑꯀꯥꯏꯕ ꯂꯩꯇꯦ꯫ ꯌꯦꯡꯉꯣ, ꯍꯧꯖꯤꯛ ꯑꯗꯨꯝ ꯍꯦꯟꯒꯠꯂꯛꯏꯁꯤꯅꯦꯕ꯫ ꯃꯥꯔꯀꯦꯠꯁꯦ ꯏꯟꯈꯠꯂꯛꯄ ꯃꯇꯝꯗ ꯙꯛ ꯙꯛ ꯂꯥꯎꯅ ꯆꯣꯡꯉꯤꯅꯦ, 2500ꯇꯣ ꯂꯨꯄꯥ 500 600ꯁꯦ ꯍꯣꯡꯉꯦ ꯍꯥꯏꯔꯗꯤ ꯑꯗꯨꯝ ꯈꯨꯗꯛꯇ ꯑꯗꯨꯝ ꯍꯣꯡꯕ ꯌꯥꯏ꯫ ꯑꯩꯅ ꯄꯥꯝꯃꯤꯁꯤ ꯁꯤꯒꯤ ꯄꯣꯠꯁꯦ ꯀ꯭ꯔꯣꯁ ꯇꯧꯒꯗ꯭ꯔꯥ ꯇꯧꯔꯣꯏꯗ꯭ꯔꯥ ꯑꯗꯨ ꯌꯦꯡꯅꯤꯡꯕ ꯋꯥꯅꯤ꯫ ꯏꯟꯈꯠꯂꯛꯏ꯫ ꯈꯤꯇꯪꯒ ꯆꯥꯎꯊꯣꯔꯛꯀꯦꯀꯣ꯫ ꯃꯥꯔꯀꯦꯠ ꯍꯟꯕ ꯌꯥꯏꯗ ꯁꯤꯒꯤ ꯂꯣꯁꯤꯒꯤ ꯃꯄꯥꯁꯦ ꯌꯥꯔꯤꯈꯩ ꯍꯟꯅ ꯏꯟꯊꯔꯛꯅꯕ ꯍꯣꯠꯅꯔꯛꯏꯁꯦ, ꯀꯥꯞꯊꯔꯛꯅꯕ꯫ ꯑꯗꯨ ꯑꯣꯏꯔꯒꯗꯤ ꯑꯩꯅ ꯍꯧꯖꯤꯛ ꯁꯤꯒꯤ ꯄꯣꯠꯁꯦ ꯁ꯭ꯇꯣꯞ ꯂꯣꯁ ꯍꯥꯞꯆꯤꯟꯈ꯭ꯔꯅꯤ꯫ ꯄꯣꯖꯤꯁꯟ ꯑꯦꯛꯖꯤꯠ ꯉꯁꯤꯅ ꯂꯣꯏꯔꯕꯅꯤꯅ ꯍꯣꯔꯦꯟ ꯑꯩꯅ ꯆꯪꯒꯦꯁꯨ ꯌꯥꯔꯦ, ꯆꯪꯉꯣꯏꯁꯨ ꯌꯥꯔꯦ꯫ ꯂꯨꯄꯥ 5287 ꯑꯩꯅ ꯍꯥꯟꯅꯗꯒꯤ ꯊꯝꯃꯛꯄꯗꯣ ꯍꯧꯖꯤꯛ ꯑꯩꯅ ꯊꯣꯛꯀꯦ ꯍꯥꯏꯇꯥꯔꯒꯗꯤ 5 3ꯗ 15 ꯑꯁꯤꯒꯤ ꯖꯒꯥꯁꯤꯗ ꯑꯩꯅ ꯁ꯭ꯇꯣꯞ ꯂꯣꯁ ꯍꯥꯞꯆꯤꯜꯂ ꯊꯝꯒꯅꯤ꯫ ꯊꯣꯛꯅꯤꯡ ꯇꯥꯔꯒꯗꯤ ꯍꯣꯏ꯫ ꯍꯧꯖꯤꯛ 198, 198ꯁꯦ 190ꯒ 5 ꯌꯧꯔꯛꯄꯗ ꯌꯣꯟꯊꯣꯛꯄꯅ ꯄꯤꯔꯒꯦꯕ ꯑꯩ ꯍꯧꯖꯤꯛ ꯁꯤꯗ꯫ 195ꯀ 198 ꯑꯅꯤꯁꯤ ꯃꯅꯨꯡꯗ ꯌꯧꯔꯛꯄ ꯃꯇꯝꯗ ꯍꯌꯦꯡ ꯃꯊꯟꯇ ꯑꯣꯇꯣꯃꯦꯇꯤꯀꯂꯤ ꯄ꯭ꯔꯥꯏꯁꯁꯤ ꯌꯣꯟꯖꯈ꯭ꯔꯅꯦꯕ꯫ 200 ꯌꯧꯁꯤꯟꯈ꯭ꯔꯦ, 200 ꯑꯃꯨꯛ ꯀꯥꯈ꯭ꯔꯦ ꯑꯗꯨꯒꯨꯝꯕꯗꯀꯣ꯫ 200 ꯑꯃꯨꯛ ꯀꯥꯈ꯭ꯔꯦ, 200 ꯌꯧꯕꯁꯤ ꯀꯥꯏꯅ ꯁꯤꯒꯤ ꯄꯣꯠꯁꯦ ꯂꯥꯟꯅꯕ ꯍꯣꯠꯅꯩ꯫ ꯁꯤ ꯄꯣꯠꯁꯤ ꯂꯥꯟ ꯉꯝꯗꯕꯒꯤꯅꯦ ꯍꯧꯖꯤꯛ ꯂꯩꯔꯤꯕ ꯄꯟ꯫ ꯍꯥꯏꯕꯗꯤ ꯇ꯭ꯔꯤꯒꯔ ꯇꯧꯏ, ꯁ꯭ꯇꯣꯞ ꯂꯣꯁ ꯍꯥꯞꯄꯤꯅꯦ, ꯑꯩꯒꯤ ꯄ꯭ꯔꯣꯇꯦꯛꯁꯟ ꯇꯧꯔꯤꯅꯦꯕ ꯄ꯭ꯔꯣꯐꯤꯠꯇꯣ ꯂꯧꯅꯕ꯫ ꯀꯥ ꯉꯝꯗꯦ꯫ ꯀꯨꯝꯊꯈ꯭ꯔꯦ, ꯄꯥꯜꯂꯝꯗꯧ ꯃꯥꯜꯂꯦ ꯑꯩꯒꯤ ꯁ꯭ꯇꯣꯞ ꯂꯣꯁꯇꯣ꯫ ꯄꯜꯂ ꯂꯩ꯫ ꯄꯥꯟꯗ꯭ꯔꯤ ꯍꯧꯖꯤꯛꯐꯥꯎꯗꯤ꯫ ꯄꯥꯟꯈ꯭ꯔꯦ꯫ ꯄ꯭ꯔꯣꯐꯤꯠ ꯕꯨꯛ ꯇꯧꯈ꯭ꯔꯦ ꯑꯩ ꯍꯧꯖꯤꯛꯀꯣ꯫ ꯀꯝꯄ꯭ꯂꯤꯠ ꯍꯥꯏꯁꯦ ꯀꯩꯅꯣ ꯍꯥꯏꯕ ꯃꯇꯝꯗ ꯑꯩꯒꯤ ꯁ꯭ꯇꯣꯞ ꯂꯣꯁꯇꯣ ꯄꯥꯟꯈ꯭ꯔꯕꯅꯦ꯫ ꯃꯥꯔꯀꯦꯠꯇꯣ ꯍꯣꯔꯦꯟ ꯀꯥꯖꯔꯁꯨ ꯀꯩꯁꯨ ꯀꯥꯏꯗꯦ, ꯑꯩꯒꯤ ꯂꯧꯐꯝ ꯊꯣꯛꯄ ꯑꯩꯒꯤ ꯄ꯭ꯔꯣꯐꯤꯠ ꯆꯥꯡꯗꯨꯗꯤ ꯂꯧꯍꯧꯔꯕꯅꯦꯕ꯫ ꯍꯌꯦꯡ ꯁꯤꯗꯩ ꯀꯥꯈ꯭ꯔꯦꯅ ꯈꯜꯂꯣ, ꯑꯩ ꯑꯦꯅꯗꯔ ꯇ꯭ꯔꯦꯗ ꯑꯃꯃꯨꯛ ꯑꯩꯒꯤ ꯆꯪꯒꯦ ꯍꯥꯏꯔꯒꯁꯨ ꯁꯤꯒꯤ ꯇ꯭ꯔꯦꯗ ꯑꯍꯨꯝꯁꯦ, ꯁꯤꯒꯤ ꯃꯥꯏꯀꯩ ꯑꯍꯨꯝꯁꯦ ꯂꯥꯟꯗ꯭ꯔꯤꯐꯥꯎꯗꯤ ꯑꯩ ꯆꯪꯗ꯭ꯔꯁꯨ ꯌꯥꯏꯕ, ꯈꯥꯡ ꯂꯩꯕ ꯇꯥꯔꯦ꯫ ꯑꯗꯨꯒ ꯃꯈꯥꯒꯤꯁꯤꯗꯤ ꯀꯩꯅꯣ ꯍꯥꯏꯕ ꯃꯇꯝꯗ ꯄꯨꯠꯅꯦ꯫ ꯄꯨꯠꯀꯤ ꯁꯥꯏꯖꯇ ꯂꯩꯔꯤꯕ ꯄꯣꯠꯁꯦ ꯀꯩꯅꯣ ꯍꯥꯏꯕ ꯃꯇꯝꯗ, ꯁꯤꯁꯦ ꯂꯨꯄꯥ 3ꯒ ꯄꯩꯁꯥ 30 ꯍꯥꯏꯗꯤ ꯂꯨꯄꯥ ꯀꯌꯥ ꯇꯥꯔꯦ? 50 ꯏꯟꯇꯨ ꯂꯨꯄꯥ 150 ꯈꯛꯇꯅꯦꯕ ꯃꯥꯡꯉꯛꯀꯗꯣꯏꯁꯦ꯫ ꯑꯗꯨꯅ ꯑꯩ ꯄꯨꯠꯁꯤꯗꯤ ꯍꯣꯔꯦꯟ ꯂꯣꯏꯐꯥꯎ ꯊꯝꯕ ꯌꯥꯔꯤꯕ꯫ ꯀꯔꯤꯒꯨꯝꯕ ꯍꯣꯔꯦꯟ ꯀꯩꯗꯧꯒꯦ ꯍꯥꯏꯕ ꯃꯇꯝꯗ, ꯁꯤꯒꯤ 00 ꯇꯥꯈꯤꯕꯁꯦ ꯑꯩ ꯄ꯭ꯔꯣꯐꯤꯠ ꯕꯨꯛ ꯇꯧꯊꯣꯛꯈ꯭ꯔꯕꯅꯦꯕ꯫ 5,370ꯁꯤꯗ ꯑꯩꯅ ꯄꯥꯔꯤꯕ ꯃꯥꯔꯀꯦꯠ ꯀꯟꯗꯤꯁꯟꯗꯨꯒꯤ ꯃꯇꯨꯡ ꯏꯟꯅ ꯆꯨꯝꯕꯗꯒꯤ ꯑꯩ ꯁꯤꯒꯤ ꯄꯣꯠꯁꯦ ꯆꯨꯝꯊꯣꯛꯈ꯭ꯔꯕꯅꯦꯕ꯫ ꯑꯗꯨꯒ ꯀꯩꯒꯨꯝꯕ ꯁꯤꯒꯤ ꯂꯨꯄꯥ 3ꯒ ꯄꯩꯁꯥ 25ꯁꯤꯗ ꯇꯧꯗꯣꯏꯁꯦ ꯍꯣꯔꯦꯟ 0 ꯇꯥꯔꯛꯀꯗꯣꯏꯅꯦꯕ, ꯀꯩꯒꯨꯝꯕ ꯁꯤꯒꯤ ꯂꯦꯚꯦꯜꯁꯤ ꯌꯧꯔꯛꯇ ꯇꯥꯔꯒꯗꯤ꯫ ꯑꯗꯨꯒ 0 ꯇꯥꯔꯛꯄ ꯃꯤꯟꯁ ꯀꯩꯅꯣ ꯍꯥꯏꯕꯗꯤ, ꯑꯩꯅ ꯃꯥꯡꯕ ꯌꯥꯕ ꯆꯥꯡꯁꯦ ꯂꯨꯄꯥ 150 ꯈꯛꯇꯪ ꯉꯥꯏꯔꯦꯕ ꯑꯩꯅ ꯃꯥꯡꯗꯣꯏꯁꯦ꯫ ꯀꯥꯔꯛꯑꯒꯅ ꯒꯨꯗ, ꯑꯩ ꯁꯤ ꯃꯥꯏꯅꯁꯁꯤ ꯍꯦꯟꯅ ꯏꯟꯀ꯭ꯔꯤꯁ ꯇꯧꯔꯛꯑꯅꯤ, ꯍꯥꯏꯕꯗꯤ ꯍꯟꯊꯔꯛꯑꯅꯤ꯫ ꯀꯩꯒꯨꯝꯕ ꯑꯩꯅ ꯁꯤꯒꯤ ꯄꯣꯠꯁꯦ 0 ꯇꯥꯈ꯭ꯔꯒꯅ ꯑꯩꯅ ꯇꯧꯔꯤꯕ ꯄ꯭ꯔꯤꯗꯤꯛꯁꯟꯁꯦ ꯂꯥꯟꯈ꯭ꯔꯦ, ꯂꯨꯄꯥ 150 ꯈꯤꯇꯪ ꯃꯥꯡꯉꯔꯅꯤ꯫ ꯃꯥꯡ ꯇꯥꯔꯁꯨ ꯑꯩꯒꯤ 2942ꯗꯒꯤ ꯑꯩꯅ ꯐꯪꯉꯤꯕ ꯕꯨꯛ ꯇꯧꯔꯤꯕ 2000 ꯁꯝꯊꯤꯡꯁꯦ, 900ꯇꯒꯤ ꯂꯨꯄꯥ 150 ꯈꯤꯇꯪ ꯈꯥꯏꯗꯣꯛꯑꯒ ꯊꯣꯛꯂꯛꯀꯗꯣꯏꯅꯦꯕ ꯃꯥꯔꯀꯦꯠꯇꯒꯤ꯫ ꯑꯗꯨ ꯑꯣꯏꯔꯒꯗꯤ ꯑꯅꯤꯒꯤ ꯄ꯭ꯂꯁ ꯇꯧꯕ ꯃꯇꯝꯗ ꯑꯩ ꯇꯥꯜꯂꯤꯕ, ꯑꯩꯒꯤ ꯋꯤꯛꯂꯤꯒꯤ ꯇꯥꯜꯂꯤꯕ ꯁꯤꯒꯤ ꯏꯟꯀꯝꯁꯦ 2900 ꯇꯥꯜꯂꯦꯅꯦ꯫ ꯌꯥꯔꯦꯅ? ꯁꯨꯃꯥꯏꯅ ꯇꯧꯗꯅ ꯑꯣꯞꯁꯟꯁꯤꯗ ꯁꯤꯒꯤ ꯑꯣꯄꯣꯔꯆꯨꯅꯤꯇꯤꯁꯦ ꯐꯪꯉꯦꯕ꯫ ꯑꯗꯨꯅ ꯍꯌꯦꯡ ꯀꯩꯗꯧꯒꯦ ꯍꯥꯏꯕ ꯃꯇꯝꯗ ꯅꯣꯏꯁꯨ ꯍꯦꯛꯇ ꯆꯪꯁꯤꯜꯂꯨꯈꯤꯅꯣꯕ꯫ ꯃꯥꯔꯀꯦꯠꯁꯦ ꯁꯤ ꯂꯥꯡꯈꯠꯈꯤꯁꯦ ꯌꯥꯝ ꯐꯩꯅꯦ꯫ ꯁꯨꯝꯕ ꯁꯨꯃꯥꯏꯅ ꯇꯧꯔꯤꯁꯦ ꯌꯥꯝ ꯐꯩ꯫ ꯑꯗꯨꯒ ꯁꯤꯗꯤ ꯂꯥꯁ ꯗꯦꯅꯤꯅ ꯉꯁꯤꯗꯤ ꯄ꯭ꯔꯤꯃꯤꯌꯝ ꯁꯨꯔꯨ ꯁꯨꯔꯨ ꯇꯨꯝꯃꯛꯀꯅꯦꯕ꯫ ꯄ꯭ꯔꯤꯃꯤꯌꯝꯁꯦ ꯍꯦꯛꯇ ꯈꯤꯇꯪ ꯀꯨꯝꯕꯗ ꯖꯔ ꯖꯔ ꯂꯥꯎ ꯀꯨꯝꯈꯤꯅꯦꯕ꯫ ꯑꯩꯅ ꯀꯩꯒꯨꯝꯕ ꯊꯝꯃꯝ ꯇꯥꯔꯒꯗꯤ ꯁꯤ ꯀꯥꯔꯛꯄ ꯃꯇꯝꯗ ꯌꯦꯡꯉꯣ, ꯉꯁꯥꯏ ꯑꯩꯅ ꯕꯨꯛ ꯇꯧꯈꯤꯕ 198 ꯁ꯭ꯋꯥꯏꯗꯅꯦꯕ, 198, 97 ꯕꯨꯛ ꯇꯧꯈꯤꯕꯅꯤ꯫ ꯀꯥꯔꯁꯨ ꯀꯥꯅꯤꯡ ꯀꯥꯖꯁꯅꯨ, ꯑꯗꯨꯝ ꯀꯩꯁꯨ ꯑꯀꯥꯏꯕ ꯂꯩꯇꯦ꯫ ꯃꯔꯝꯗꯤ ꯑꯩꯒꯤ ꯂꯧꯐꯝ ꯊꯣꯛꯄ ꯑꯩꯒꯤ ꯔꯤꯁꯛ ꯔꯤꯋꯥꯔꯗꯇꯣ ꯂꯧꯔ ꯇꯣꯛꯈ꯭ꯔꯕꯅꯤ꯫ ꯑꯗꯨꯅ ꯁꯨꯃꯥꯏꯅ ꯑꯩꯈꯣꯏꯅ ꯃꯥꯔꯀꯦꯠꯇꯒꯤ ꯄꯩꯁꯥ ꯔꯤꯀꯣꯚꯔ ꯇꯞꯅ ꯇꯞꯅ ꯇꯧꯗꯣꯏꯅꯦꯕ ꯍꯩꯔꯀꯥꯟꯗ꯫ ꯁꯤ ꯂꯥꯡꯈꯠꯅꯕ ꯍꯣꯠꯅꯔꯦ, ꯐꯥꯎꯒꯠꯂꯛꯑꯦ꯫ ꯊꯝꯃꯦꯅ ꯈꯜꯂꯣ, ꯁꯤꯗ ꯍꯦꯟꯅ ꯆꯠꯆꯈ꯭ꯔꯦꯅ ꯈꯜꯂꯒꯁꯨꯀꯣ, ꯑꯩꯅ ꯐꯪꯉꯤꯕ ꯄ꯭ꯔꯣꯐꯤꯠ ꯕꯨꯛ ꯇꯧꯔꯤꯕ ꯖꯒꯥꯗꯣ ꯑꯗꯨꯗꯒꯤ ꯍꯦꯟꯅ ꯆꯠꯈ꯭ꯔꯦ ꯍꯥꯏꯔꯒꯁꯨꯀꯣ, ꯍꯥꯏꯗꯤ ꯄꯩꯁꯥꯁꯦ ꯌꯥꯝ ꯆꯥꯎꯅ ꯇꯥꯔꯦ ꯍꯥꯏꯔꯒꯁꯨ ꯅꯪ ꯀꯩꯝꯇ ꯒ꯭ꯔꯤꯗꯤ ꯄꯣꯛꯎꯅꯣ꯫ ꯃꯔꯝꯗꯤ ꯃꯥꯔꯀꯦꯠ ꯍꯥꯏꯁꯦ ꯅꯨꯡꯇꯤꯒꯤ ꯂꯩꯗꯣꯏꯅꯦꯕ꯫ ꯃꯥꯔꯀꯦꯠ ꯍꯥꯏꯕꯁꯦ ꯅꯨꯡꯇꯤꯒꯤ ꯂꯩꯗꯣꯏꯅꯦꯕ, ꯗꯦꯂꯤꯒꯤ ꯂꯩꯗꯣꯏꯅꯦꯕ ꯃꯥꯔꯀꯦꯠ ꯍꯥꯏꯕꯁꯦ꯫ ꯂꯩꯗꯣꯏꯅꯦ ꯃꯟꯗꯦ ꯇꯨ ꯐ꯭ꯔꯥꯏꯗꯦ꯫ ꯑꯩ ꯉꯁꯤ ꯄ꯭ꯔꯣꯐꯤꯠ ꯑꯩꯒꯤ ꯂꯧꯐꯝ ꯊꯣꯛꯄꯗ ꯂꯧꯔꯒꯁꯨ ꯍꯌꯦꯡ ꯅꯣꯡꯃ ꯑꯃꯗ ꯑꯩꯒꯤ ꯂꯧꯐꯝ ꯊꯣꯛꯏꯗꯨꯗꯒꯤ ꯗꯕꯜ ꯇꯥꯏꯝꯁ ꯐꯪꯕ ꯖꯒꯥ ꯌꯥꯎꯔꯛꯀꯅꯦꯕ꯫ ꯁꯤꯗꯁꯨ ꯃꯥꯔꯀꯦꯠ ꯆꯠꯈ꯭ꯔꯦꯅ ꯂꯧꯔꯣ, ꯑꯩꯒꯤ ꯗꯕꯜ ꯇꯥꯏꯝ ꯆꯠꯈ꯭ꯔꯦ ꯂꯧꯔꯒꯁꯨ ꯑꯩ ꯀꯩꯝꯇ ꯃꯤꯍꯧꯔꯨꯅꯣ꯫ ꯑꯩ ꯑꯁ ꯑꯩ ꯆꯠꯍꯧꯗ꯭ꯔꯦ ꯍꯥꯏꯕꯒꯤ ꯅꯨꯡꯁꯥ ꯊꯤꯕꯗꯣ ꯀꯩꯝ ꯇꯧꯔꯨꯅꯣ꯫ ꯃꯔꯝꯗꯤ ꯃꯊꯪꯒꯤ ꯑꯦꯅꯤ ꯗꯦ ꯑꯃꯗ ꯑꯩꯅ ꯄꯥꯔꯤꯕ ꯀꯟꯁꯦꯞꯇꯨꯗꯒꯤ ꯍꯦꯟꯅ ꯇꯥꯔꯒꯦꯠ ꯁꯥꯡꯅ ꯆꯠꯄ ꯌꯥꯎꯔꯛꯀꯅꯦꯕ꯫ ꯒ꯭ꯌꯥꯟ ꯇꯥꯏꯀꯣ? ꯑꯗꯨꯅ ꯁꯤꯕꯨ ꯀꯩ ꯀꯧꯒꯦ ꯍꯥꯏꯕ ꯃꯇꯝꯗ ꯑꯩꯈꯣꯏꯅ ꯇ꯭ꯔꯦꯗꯤꯡ ꯁꯥꯏꯀꯣꯂꯣꯖꯤ ꯀꯧꯋꯦꯕ꯫ ꯑꯗꯨꯅ ꯇ꯭ꯔꯦꯗꯤꯡ ꯁꯥꯏꯀꯣꯂꯣꯖꯤꯗ ꯑꯩꯈꯣꯏꯅ ꯀꯩꯗꯧꯒꯦ ꯍꯥꯏꯕ ꯃꯇꯝꯗ, ꯍꯌꯦꯡ ꯔꯤꯛꯁꯁꯦ ꯌꯥꯝ ꯇꯞꯅ ꯅꯦꯝꯅ ꯂꯧꯒꯦ ꯍꯥꯏ ꯇꯥꯔꯒꯗꯤ ꯀꯩ ꯇꯧꯒꯦ ꯍꯥꯏꯕꯗ, ꯑꯩꯒꯤ ꯔꯤꯛꯁ ꯔꯤꯋꯥꯔꯗ ꯑꯃ ꯈꯥꯏꯗꯣꯛꯑ ꯊꯝꯒꯗꯕꯅꯦꯕ꯫ ꯔꯤꯛꯁ ꯔꯤꯋꯥꯔꯗ ꯑꯃ ꯈꯥꯏꯔ ꯊꯝꯒꯗꯕꯅꯦ꯫ ꯑꯩꯅ ꯉꯁꯤꯒꯤꯗꯤ 100 ꯃꯥꯡꯕ ꯃꯇꯝꯗ 200 ꯇꯣꯡꯒꯦ ꯍꯥꯏꯕ, 200ꯗꯨꯒꯤ ꯍꯦꯛ ꯌꯧꯔꯛꯄ ꯃꯇꯝꯗ ꯇꯣꯛꯅꯕ ꯍꯣꯠꯅꯕ, ꯁꯨꯃꯥꯏꯅ ꯄꯟꯐꯝ ꯂꯩꯕ ꯃꯇꯝꯗ, ꯁꯨꯃꯥꯏꯅ ꯄꯟꯐꯝ ꯂꯩꯔꯕ, ꯅꯠꯇ꯭ꯔꯒꯅ ꯃꯈꯥꯔꯣꯝ ꯇꯧꯔꯒꯅ ꯃꯈꯥꯔꯣꯝꯒꯤ ꯁꯞꯄꯣꯔꯠ ꯑꯦꯔꯤꯌꯥ ꯂꯩꯕ ꯑꯗꯨꯝ ꯇꯣꯛꯊꯣꯛꯑꯣꯕ꯫ ꯁꯤꯗꯒꯤ ꯍꯦꯟꯅ ꯆꯠꯈꯤꯕꯗ ꯑꯩ ꯆꯠꯆꯖꯅꯨ, ꯀꯩꯝ ꯈꯜꯂꯨꯅꯨ, ꯀꯤꯔꯨꯅꯨ꯫ ꯅꯪ ꯉꯁꯤ ꯃꯟꯗꯦ, ꯉꯁꯤꯒꯤ ꯍꯥꯏꯕ ꯅꯨꯃꯤꯠꯇ ꯇꯥꯜꯍꯧꯗ꯭ꯔꯁꯨ ꯃꯊꯪꯒꯤ ꯋꯤꯛ ꯑꯃ ꯂꯥꯛꯄ ꯃꯇꯝꯗ ꯁꯤꯒꯨꯝꯕ ꯑꯣꯄꯣꯔꯆꯨꯅꯤꯇꯤ ꯑꯗꯨꯝ ꯐꯪꯕ ꯌꯥꯏꯑꯕ꯫ ꯕ꯭ꯔꯦꯛ ꯇꯧꯔꯦ, ꯕ꯭ꯔꯦꯛ ꯇꯧꯔꯀꯥꯟꯗ ꯑꯩꯅ ꯉꯁꯥꯏ ꯇꯣꯛꯈꯤꯕꯗꯨꯒꯤ ꯄꯩꯁꯥ ꯐꯅꯌꯥꯝ ꯀꯥꯔꯝꯒꯅꯦꯕ ꯁꯤ ꯕ꯭ꯔꯦꯛ ꯍꯦꯛ ꯇꯧꯕ ꯃꯇꯝꯗ꯫ ꯂꯨꯄꯥ 204 ꯌꯧꯔꯛꯏꯅꯦ꯫ 204 ꯑꯣꯏꯔꯗꯤ 50 ꯏꯟꯇꯨ 4, ꯑꯩ ꯂꯨꯄꯥ 200ꯒꯤ, ꯁꯤꯒꯤ ꯃꯇꯨꯡꯗ ꯑꯩꯅ ꯀꯩꯒꯨꯝꯕ ꯂꯨꯄꯥ 200ꯗ ꯅꯠꯇ꯭ꯔꯒꯅ ꯁꯝ ꯑꯦꯃꯥꯎꯟ ꯑꯃꯗ ꯇꯧꯔꯝ ꯇꯥꯔꯗꯤ ꯑꯩꯒꯤ ꯄ꯭ꯔꯣꯐꯤꯠꯇꯣ ꯌꯥꯝ ꯊꯤꯅ ꯋꯥꯡꯗꯣꯏꯅꯦꯕ꯫ ꯋꯥꯡ ꯇꯥꯔꯒꯁꯨ ꯑꯩꯒꯤ ꯂꯧꯐꯝ ꯊꯣꯛꯄ ꯇꯥꯔꯒꯦꯠꯇꯨꯗꯤ ꯌꯧꯈ꯭ꯔꯕꯅꯤꯅ ꯑꯩ ꯇꯥꯔꯒꯦꯠꯇꯨꯗ ꯇꯣꯛꯊꯣꯔꯛꯏꯅꯦ꯫ 206, 208 ꯐꯥꯎ ꯀꯥꯈꯠꯂꯛꯏꯁꯦ ꯌꯦꯡꯉꯣꯗ꯫ 9 ꯌꯧꯈꯠꯂꯛꯏꯅꯦ꯫ ꯑꯩꯅ ꯇꯣꯛꯊꯣꯛꯈꯤꯕ ꯖꯒꯥꯗꯤ ꯀꯗꯥꯏꯗ? ꯄꯣꯖꯤꯁꯟ ꯗꯤꯇꯦꯜꯗ ꯌꯦꯡꯀꯥꯟꯗ ꯍꯌꯦꯡ ꯌꯦꯡꯁꯦꯕ꯫ ꯑꯩꯅ ꯑꯦꯛꯖꯤꯠ ꯇꯧꯈꯤꯁꯦ 197ꯗ ꯇꯧꯈꯤꯅꯦꯕ꯫ ꯑꯩ ꯄ꯭ꯔꯥꯏꯁꯁꯤ 208 ꯐꯥꯎ ꯌꯧꯈꯠꯂꯛꯏꯅꯦꯕ꯫ ꯑꯗꯣ ꯊꯝꯃꯝ ꯇꯥꯔꯗꯤ ꯁꯤꯐꯥꯎꯒꯤ ꯄ꯭ꯔꯣꯐꯤꯠꯁꯦ ꯑꯗꯨꯝ ꯐꯪꯗꯣꯏꯅꯦꯕ꯫ ꯑꯗꯨꯅ ꯃꯥꯔꯀꯦꯠꯁꯦ ꯀꯩꯗꯧꯒꯦ ꯍꯥꯏꯕ ꯃꯇꯝꯗ ꯀꯥꯈꯠꯂꯛꯏꯒꯤ, ꯁꯤꯗꯗꯤ ꯀꯥꯈꯠꯂꯛꯏꯉꯩ ꯑꯗꯨꯝ ꯐꯪꯉꯦꯕ ꯄ꯭ꯔꯥꯏꯁ꯫ ꯑꯗꯨꯕꯨ ꯁꯤꯗ ꯍꯟꯗ꯭ꯔꯕꯅꯤꯅ ꯍꯧꯖꯤꯛ ꯁꯤꯒꯤ ꯖꯒꯥꯗ ꯑꯣꯔ ꯁꯤꯒꯤ ꯖꯒꯥꯁꯦ ꯃꯥꯔꯀꯦꯠꯇꯤ ꯀꯝꯄꯜꯁꯔꯤ ꯍꯜꯂꯛꯈꯤꯅꯦꯕ꯫ ꯁꯤ ꯕ꯭ꯔꯦꯛ ꯇꯧꯕ ꯃꯇꯝꯗ ꯀꯔꯤ ꯀꯔꯝꯕ ꯀꯦꯟꯗꯜꯅ ꯕ꯭ꯔꯦꯛ ꯇꯧꯔꯛꯏ? ꯒ꯭ꯔꯤꯟꯅ ꯕ꯭ꯔꯦꯛ ꯇꯧꯅꯕ ꯍꯣꯠꯅꯔꯛꯇ꯭ꯔꯥ? ꯒ꯭ꯔꯤꯟ ꯉꯥꯛꯇ ꯇꯛ ꯇꯛ ꯊꯪꯅ ꯂꯥꯛ, ꯒ꯭ꯔꯤꯟꯅ ꯕ꯭ꯔꯦꯛ ꯇꯧꯅꯕ ꯍꯣꯠꯅꯔꯛꯇ꯭ꯔꯥ? ꯑꯁꯤ ꯕ꯭ꯔꯦꯛ ꯇꯧ ꯇꯥꯔꯒꯗꯤ ꯁꯤꯗ ꯄꯟꯐꯝ ꯂꯩꯔꯤꯕꯅꯤꯅ ꯌꯦꯡꯈꯤꯁꯦꯕ꯫ ꯁꯤꯒꯤ ꯀ꯭ꯔꯣꯁꯤꯡꯁꯦ ꯍꯦꯛ ꯂꯥꯟ ꯇꯥꯔꯒꯗꯤ ꯍꯣꯔꯦꯟ ꯑꯃꯨꯛ ꯑꯩꯅ ꯄ꯭ꯔꯤꯃꯤꯌꯝꯁꯨ ꯍꯣꯡꯊꯔꯛꯑꯅꯤ, ꯍꯣꯔꯦꯟ ꯂꯣꯠ ꯑꯃ ꯅꯠꯇ꯭ꯔ ꯑꯅꯤ ꯑꯃꯨꯛ ꯊꯥꯖꯤꯟꯕ ꯌꯥꯕꯒꯤ ꯆꯥꯟꯁ ꯌꯦꯡꯒꯅꯦꯕ꯫ ꯃꯊꯛꯇ ꯀꯩꯒꯤꯅꯣ ꯍꯥꯏꯕ ꯃꯇꯝꯗ ꯄꯟꯐꯝ ꯂꯩꯇꯕꯅꯤꯅ ꯁꯤꯐꯥꯎꯒꯤ ꯀ꯭ꯔꯣꯁꯤꯡꯁꯦ ꯍꯦꯛ ꯇꯧꯈ꯭ꯔꯕ, ꯁꯤꯒꯤ ꯀ꯭ꯔꯣꯁꯁꯤꯕꯨ ꯍꯦꯛ ꯇꯧꯔꯕ ꯑꯩ ꯍꯣꯔꯦꯟ ꯑꯣꯔꯗꯔ ꯑꯃꯨꯛꯀ ꯊꯥꯖꯤꯟꯅꯦꯕ, ꯀꯩꯒꯨꯝꯕ ꯑꯩꯅ ꯃꯇꯝ ꯁꯪꯉꯒꯗꯤ꯫ ꯑꯗꯩ ꯁꯨꯃꯥꯏꯅ ꯀꯦꯟꯗꯜ ꯐꯣꯔꯃꯦꯁꯟ ꯇꯧꯔꯦ ꯍꯥꯏꯔꯒꯁꯨꯅꯦ, ꯁꯨꯝꯕ ꯃꯊꯛ ꯄꯤꯟ ꯕꯥꯔ ꯁꯥꯡꯅ ꯂꯩ ꯇꯥꯔꯒꯗꯤ ꯄ꯭ꯔꯥꯏꯁ ꯍꯜꯂꯛꯑꯦ ꯍꯥꯏꯗ꯭ꯔꯥ? ꯇꯥꯏꯃꯤꯡꯗꯤ ꯂꯣꯏꯗ꯭ꯔꯤꯕ ꯉꯥꯏꯌꯨꯀꯣ, ꯁꯨꯝꯕ ꯇꯥꯏꯃꯤꯡ ꯂꯣꯏꯗ꯭ꯔꯤꯕ, ꯁꯨꯝꯕ 1 ꯃꯤꯅꯤꯠ 1ꯒ ꯁꯦꯀꯦꯟ 30 ꯋꯥꯠꯂꯤꯀꯣ, ꯁꯨꯝꯕ ꯇꯥꯏꯃꯤꯡꯗꯤ ꯂꯣꯏꯕ ꯉꯥꯏꯒꯗꯕ꯫ ꯑꯩꯅ ꯑꯦꯟꯇ꯭ꯔꯤ ꯁꯨꯃꯥꯏꯅ ꯄꯤꯟ ꯕꯥꯔ ꯑꯃ ꯇꯧꯔꯦ, ꯔꯤꯚꯔꯁ ꯇ꯭ꯔꯦꯟ ꯍꯦꯛꯇ ꯍꯟꯒꯗ꯭ꯔꯥ ꯍꯥꯏꯔꯒꯁꯨ ꯇꯥꯏꯃꯤꯡꯗꯤ ꯂꯣꯏꯗꯕ ꯁꯨꯡꯉꯥꯏ ꯉꯥꯏ꯫ 5 ꯃꯤꯅꯤꯠꯁꯀꯤ ꯃꯥꯒꯤ ꯀꯝꯄ꯭ꯂꯤꯠ ꯀꯦꯟꯗꯜꯁꯤ ꯀ꯭ꯂꯣꯁ ꯇꯧꯗ꯭ꯔꯤꯕ ꯉꯥꯏꯒꯗꯕꯅꯤ꯫ ꯁꯤꯃꯥꯏꯅ ꯍꯦꯛꯇ ꯄꯤꯟ ꯕꯥꯔ ꯑꯃ ꯁꯥꯡꯅ ꯇꯧꯔꯦ, ꯄ꯭ꯔꯥꯏꯁꯁꯦ ꯔꯤꯚꯔꯁ ꯂꯥꯛꯑꯅꯤꯅ ꯑꯩꯅ ꯍꯦꯛꯇ ꯇ꯭ꯔꯦꯗ ꯂꯧꯒꯗꯕ ꯅꯠꯇꯦꯕ꯫ ꯑꯗꯨꯅ ꯀꯩꯗꯧꯏ? ꯑꯦꯟꯇ꯭ꯔꯤ ꯇꯧꯕ ꯃꯇꯝꯗ ꯑꯩꯈꯣꯏ ꯀꯩ ꯆꯪꯉꯤ? ꯔꯥꯏꯠ ꯇꯥꯏꯝ ꯆꯪꯉꯦꯕ, ꯄꯦꯁꯦꯟꯁ ꯗꯔꯀꯥꯔ ꯂꯩꯌꯦꯕ꯫ ꯑꯦꯟꯇ꯭ꯔꯤꯗ ꯇ꯭ꯔꯦꯗ ꯂꯧꯒꯦ ꯍꯥꯏꯇꯥꯔꯦ, ꯄꯦꯁꯦꯟꯁ ꯑꯃ ꯗꯔꯀꯥꯔ ꯂꯩꯌꯦꯕ꯫ ꯄꯦꯁꯦꯟꯁ ꯌꯥꯎꯗꯕ ꯌꯥꯗꯦ꯫ ꯑꯗꯨꯒ ꯔꯥꯏꯠ ꯇꯥꯏꯝ ꯑꯦꯟꯇ꯭ꯔꯤ ꯇꯧꯗꯕ ꯉꯥꯗ ꯌꯥꯗꯦꯕ꯫ ꯑꯁꯤ ꯂꯥꯛꯑꯦ, ꯔꯤꯚꯔꯁꯦꯜ ꯀꯦꯟꯗꯜ ꯂꯥꯛꯑꯦ, ꯂꯣꯏꯗꯣꯔꯦ, ꯀ꯭ꯂꯣꯖ ꯇꯧꯗꯣꯔꯦ ꯑꯦꯀꯥꯎꯟ꯫ ꯖꯁ 46 ꯁꯦꯀꯦꯟꯗ ꯉꯥꯏꯔꯦ꯫ ꯄꯤꯟ ꯕꯥꯔ ꯄ꯭ꯔꯥꯏꯁꯁꯤ ꯀꯥꯔꯨꯔꯀꯥꯟꯗ ꯑꯩꯈꯣꯏꯅ ꯉꯁꯥꯏ ꯅꯩꯅꯈꯤꯀꯣ, ꯅꯩꯅꯈꯤ꯫ ꯁꯨꯃꯥꯏꯅ ꯀꯥꯔꯨꯔꯀꯥꯟꯗ ꯃꯊꯛꯇ ꯁꯨꯃꯥꯏꯅ ꯄꯤꯟ ꯕꯥꯔ ꯑꯃ ꯁꯥꯡꯅ ꯊꯣꯛ ꯇꯥꯔꯗꯤ ꯑꯌꯥꯝꯕ ꯃꯇꯝꯗ ꯄ꯭ꯔꯥꯏꯁꯁꯦ ꯍꯟꯒꯠꯄꯒꯤ ꯄ꯭ꯔꯣꯕꯦꯕꯤꯂꯤꯇꯤ ꯂꯩ ꯍꯥꯏꯕꯅꯤ꯫ ꯑꯗꯩ ꯖꯒꯥꯁꯤꯗ ꯄꯟꯐꯝ ꯑꯃ ꯂꯩꯔꯦ, ꯄꯟꯐꯝ ꯑꯃ ꯂꯩ꯫ ꯄ꯭ꯔꯥꯏꯁꯁꯤ ꯔꯤꯚꯔꯁ ꯂꯥꯛꯄ ꯌꯦꯡꯁꯤ꯫ ꯂꯣꯏꯗꯣꯔꯦ꯫ ꯁꯦꯀꯦꯟ 10, ꯁꯦꯀꯦꯟ 9, ꯁꯦꯀꯦꯟ 7, 6, 5, 4, 3, 2꯫ ꯍꯜꯂꯛꯄ꯭ꯔꯥ ꯌꯦꯡꯉꯁꯤ ꯄ꯭ꯔꯥꯏꯁ꯫ ꯕꯣꯗꯤꯁꯤꯅ ꯈꯤꯇꯪ ꯆꯥꯎꯋꯦ, ꯕꯣꯗꯤꯁꯤ ꯈꯤꯇꯪ ꯄꯤꯛꯑꯝꯃꯗꯤ ꯐꯒꯗꯕ꯫ ꯑꯗꯨꯅ ꯑꯩꯈꯣꯏꯅ ꯈꯪꯗꯣꯏꯁꯦ, ꯁꯤꯒꯤ ꯂꯩꯔꯤꯕ ꯅꯤꯌꯣꯝꯁꯤꯗ ꯍꯧꯖꯤꯛ ꯆꯠꯂꯤꯕ ꯄ꯭ꯔꯥꯏꯁ ꯑꯦꯛꯁꯟꯁꯤꯒꯤ ꯃꯇꯨꯡ ꯏꯟꯅ ꯑꯩꯈꯣꯏꯅ ꯈꯪꯕ ꯉꯝꯃꯤꯁꯦ ꯀꯩꯅꯣ ꯍꯥꯏꯕ ꯃꯇꯝꯗ, ꯄꯟꯐꯝ ꯑꯃ ꯂꯩꯔꯗꯤ ꯄ꯭ꯔꯥꯏꯁꯁꯦ ꯀꯨꯝꯅꯕ ꯍꯣꯠꯅꯔꯛꯑꯦ꯫ ꯁꯤ ꯑꯃ ꯑꯩꯈꯣꯏꯅ ꯈꯪꯕ ꯌꯥꯔꯦ꯫ ꯁꯤꯒꯤ ꯂꯩꯔꯤꯕ ꯑꯦꯛꯖꯥꯝꯄꯜꯁꯤꯗ ꯌꯦꯡꯉꯣ, ꯁꯨꯝꯕ ꯄ꯭ꯔꯥꯏꯁꯀꯤ ꯈ꯭ꯋꯥꯏꯗꯒꯤ ꯃꯥꯒꯤ ꯑꯅꯤꯒꯤ ꯊꯪꯅꯔꯨꯕ, ꯁꯤꯒꯤꯒ ꯁꯤꯒ ꯑꯃꯨꯛ ꯊꯪꯅꯔꯨꯕꯒꯤ ꯈ꯭ꯋꯥꯏꯗꯒꯤ ꯂꯣ ꯒꯦꯞ ꯂꯩꯔꯤꯕ ꯄꯣꯏꯟꯠ, ꯈ꯭ꯋꯥꯏꯗꯒꯤ ꯂꯣ ꯀꯨꯝꯕꯗꯨ ꯖꯒꯥꯗꯒꯤꯅꯤ ꯄ꯭ꯔꯥꯏꯁ ꯄꯜꯂ ꯂꯩꯁꯦ꯫ ꯑꯗꯨꯅ ꯁꯨꯝꯕ ꯏꯟꯚꯔꯇꯦꯠ, ꯑꯩꯈꯣꯏꯅ ꯀ꯭ꯂꯥꯁꯇꯁꯨ ꯌꯥꯎꯈꯤꯗ ꯉꯥꯏꯔꯤ, ꯏꯟꯚꯔꯇꯦꯠ ꯍꯦꯃꯔ ꯑꯃ ꯍꯦꯛ ꯊꯣꯛꯂꯛꯄ ꯃꯇꯝꯗ, ꯃꯊꯛ ꯀꯥꯕ ꯃꯇꯝꯗ ꯄ꯭ꯔꯥꯏꯁ ꯄꯟꯒꯅꯤ ꯍꯥꯏꯕꯁꯦ꯫ ꯑꯗꯨꯅ ꯀꯦꯟꯗꯜ ꯑꯇꯩ ꯑꯇꯩ ꯃꯌꯥꯝ ꯑꯃ ꯍꯥꯏꯕ ꯃꯇꯝꯗ, ꯑꯩꯅ ꯍꯥꯏꯕ ꯀꯦꯟꯗꯜ ꯃꯔꯤ ꯈꯛꯇꯪ, ꯑꯗꯨꯇꯪ ꯍꯥꯟꯅ ꯈꯪꯅꯕ ꯍꯣꯠꯅꯧ꯫ ꯍꯜꯂꯛꯄꯒꯤ ꯄ꯭ꯔꯣꯕꯦꯕꯤꯂꯤꯇꯤꯁꯤ ꯋꯥꯡꯉꯤ꯫ ꯌꯦꯡꯉꯣ, ꯄ꯭ꯔꯥꯏꯁꯁꯦ ꯍꯜꯂ ꯂꯥꯛꯏꯁꯦ ꯌꯦꯡꯉꯣ꯫ IOM ꯄꯟꯕꯁꯤꯅ ꯁꯤꯒꯤ ꯖꯒꯥꯁꯤꯗ ꯄꯟꯅꯕ ꯑꯃꯨꯛ ꯍꯣꯠꯅꯔꯛꯀꯅꯤ꯫ ꯁꯤꯗꯒꯤ ꯑꯃꯨꯛ ꯄ꯭ꯔꯥꯏꯁ ꯀꯥꯔꯛꯄ ꯌꯦꯡꯉꯅꯦꯕ꯫ ꯁꯤꯗ ꯀꯩꯒꯨꯝꯕ ꯄ꯭ꯔꯥꯏꯁ ꯀꯥꯗꯅ ꯀꯨꯝꯊꯈ꯭ꯔꯕ, ꯑꯗꯨꯑꯣꯏꯗꯤ ꯁꯤꯒꯤ ꯇꯥꯔꯒꯦꯠꯁꯦ ꯇꯝꯃꯛꯀꯅꯦꯕ ꯀꯨꯝꯃꯛꯅꯕ ꯍꯣꯠꯅꯕ ꯃꯇꯝꯗ꯫ ꯁꯤꯒꯨꯝꯕꯁꯤꯅꯦꯕ ꯑꯩꯈꯣꯏꯅ ꯄ꯭ꯔꯥꯏꯁ ꯑꯦꯛꯁꯟꯗꯒꯤ ꯈꯪꯉꯦꯕ꯫ ꯏꯟꯗꯤꯀꯦꯇꯔ ꯅꯨꯡꯗꯤꯀꯦꯇꯔꯅ ꯑꯝꯇ ꯈꯪꯕ ꯉꯝꯃꯣꯏꯕ꯫ ꯑꯁꯨꯝꯕ ꯃꯥꯔꯛ ꯇꯧꯕ ꯍꯩꯕ ꯆꯥꯔꯠꯇ, ꯑꯁꯨꯝꯕ ꯀꯦꯟꯗꯜ ꯈꯟꯗꯣꯛꯄ ꯍꯩꯔꯕ ꯆꯥꯔꯠꯇ, ꯑꯗꯨꯑꯣꯏꯗꯤ ꯅꯪꯒꯤ ꯇ꯭ꯔꯦꯗꯁꯤ ꯆꯨꯝꯕꯒꯤ ꯄ꯭ꯔꯣꯕꯦꯕꯤꯂꯤꯇꯤꯁꯤ 60% ꯑꯣꯏꯈꯠꯂꯛꯀꯅꯦꯕ꯫